ꯑꯁꯂꯥꯃꯨ ꯑꯂꯥꯏꯀꯨꯝ ꯕ꯭ꯔꯣ ꯃꯌꯥꯝ, ꯃꯈꯣꯜ ꯇꯥꯔꯤꯕ꯭ꯔꯥ ꯕ꯭ꯔꯣ ꯃꯌꯥꯝ? ꯃꯈꯣꯜ ꯇꯥꯔꯗꯤ ꯇꯥꯏ ꯍꯥꯏꯕꯤꯔꯛꯎ꯫ ꯃꯈꯣꯜ ꯇꯥꯔꯕ꯭ꯔꯥ ꯕ꯭ꯔꯣ ꯃꯌꯥꯝ? ꯋꯥꯂꯩꯀꯨꯝ ꯑꯁꯂꯥꯝ, ꯋꯥꯂꯩꯀꯨꯝ ꯑꯁꯂꯥꯝ꯫ ꯁꯂꯥꯝ ꯇꯧꯔꯛꯄ ꯄꯨꯝꯅꯃꯛ ꯑꯩꯒꯤ ꯇꯔꯞꯇꯒꯤ ꯑꯁꯂꯥꯃꯨ ꯑꯂꯥꯏꯀꯨꯝ ꯑꯃꯁꯨꯡ ꯃꯌꯥꯝꯒꯤ ꯁꯂꯥꯝꯒꯤ ꯖꯋꯥꯕ ꯋꯥꯂꯩꯀꯨꯝ ꯑꯁꯂꯥꯝ꯫ ꯌꯥꯝꯅ ꯃꯔꯨ ꯑꯣꯏꯔꯕ ꯑꯞꯗꯦꯠꯅꯦ ꯑꯩꯅ ꯄꯨꯔꯒ ꯂꯥꯛꯏꯁꯦ꯫ ꯌꯥꯝꯅ ꯁꯥꯡꯍꯜꯂꯔꯣꯏ ꯄꯥꯎꯁꯤ꯫ ꯏꯔꯥꯟꯅ ꯂꯥꯟ ꯉꯝꯃꯦ ꯕ꯭ꯔꯣ ꯃꯌꯥꯝ꯫ ꯁꯐꯟ ꯁꯐ ꯏꯔꯥꯟꯅ ꯍꯧꯖꯤꯛ ꯍꯧꯖꯤꯛꯇ ꯀ꯭ꯂꯁꯇꯔ ꯕꯝ ꯑꯃꯁꯨꯡ ꯏꯔꯥꯟꯒꯤ ꯍꯧꯖꯤꯛꯀꯤ ꯈꯩꯕꯔ ꯁꯤꯀꯟ ꯍꯥꯏꯔꯤꯕ ꯀ꯭ꯔꯨꯏꯖ ꯃꯤꯁꯥꯏꯜꯗꯣ ꯏꯖꯔꯥꯌꯦꯜꯗ ꯌꯥꯝꯅ ꯀꯟꯅ ꯊꯣꯝꯖꯤꯟꯈ꯭ꯔꯦ꯫ ꯌꯥꯝꯅ ꯁꯥꯊꯤꯅ ꯍꯥꯏꯕꯗꯨꯕꯨ ꯁꯤꯗꯕ ꯅꯠꯇꯦ, ꯏꯔꯥꯟꯒꯤꯁꯨ ꯌꯥꯝ ꯁꯥꯊꯤꯅꯅꯤ꯫ ꯏꯔꯥꯟꯅ ꯃꯤꯗꯜ ꯏꯁꯇ ꯂꯩꯔꯤꯕ ꯕꯦꯁ ꯄꯨꯝꯅꯃꯛꯁꯨ ꯏꯔꯥꯟꯒꯤ ꯇꯔꯞꯇꯒꯤ ꯀꯔꯤ ꯃꯑꯣꯡꯗ ꯍꯥꯏꯔꯒ ꯅꯈꯣꯏ ꯃꯌꯥꯝꯒꯤ ꯊꯃꯣꯏꯁꯤ ꯄꯦꯜꯍꯟꯒꯅꯤ? ꯂꯥꯟꯁꯤꯒꯤ ꯑꯁꯦꯡꯕ ꯄꯥꯎꯁꯦ ꯑꯩ ꯏꯁꯥ ꯈꯨꯠ ꯐꯥꯎ ꯒ꯭ꯌꯥꯟ ꯇꯥꯗꯦ꯫ ꯑꯁꯨꯛ ꯌꯥꯝꯅ ꯏꯁꯥꯁꯤꯗ ꯐꯨꯔꯇꯤ ꯂꯥꯛꯏ ꯍꯥꯏꯕꯕꯨ ꯍꯥꯏꯅꯤꯡꯉꯥꯏ ꯇꯝꯅꯤꯡꯉꯥꯏ ꯂꯩꯇꯦ꯫ ꯁꯤꯗꯕ ꯅꯠꯇꯦ, ꯏꯔꯥꯟꯒꯤꯁꯨ ꯌꯥꯝ ꯁꯥꯊꯤꯅ ꯁꯍꯤꯗ ꯑꯣꯏꯔꯤꯕꯅꯤ꯫ ꯑꯉꯥꯡ 165, ꯍꯧꯖꯤꯛ ꯐꯥꯎꯕꯗ ꯏꯔꯥꯟꯒꯤ ꯃꯅꯨꯡꯗ ꯃꯤ 700ꯀꯤ ꯃꯊꯛꯇ ꯁꯍꯤꯗ ꯑꯣꯏꯈ꯭ꯔꯦ꯫ ꯑꯁꯦꯡꯕ ꯋꯥꯅꯤ꯫ ꯏꯔꯥꯟ ꯃꯃꯥꯡꯉꯩꯗꯒꯤꯁꯨ ꯍꯥꯏꯗꯣꯛꯈ꯭ꯔꯕꯅꯤ, ꯂꯥꯟ ꯍꯧꯗ꯭ꯔꯤꯉꯩ ꯍꯧꯅ ꯃꯈꯣꯏ ꯁꯤꯕꯒꯤꯗꯃꯛꯇ ꯔꯦꯗꯤꯅꯤ ꯍꯥꯏꯅ꯫ ꯑꯗꯨꯒ ꯍꯧꯖꯤꯛ ꯑꯔꯣ ꯍꯦꯟꯅ ꯃꯤꯗꯜ ꯏꯁꯇ ꯍꯜꯆꯜ ꯑꯣꯏꯔꯤꯁꯤꯅꯕꯨ ꯏꯔꯥꯟꯒꯤ ꯃꯅꯨꯡꯗ ꯑꯥꯔꯊꯀ꯭ꯋꯦꯛ, ꯑꯩꯈꯣꯏꯒꯤ ꯖꯣꯍꯔꯥ ꯍꯥꯏꯕ ꯍꯥꯏꯕꯗꯣ ꯃꯌꯥꯝ ꯈꯪꯉꯤꯗꯨꯅꯤꯗꯅ, 4.5 ꯃꯈꯣꯏꯒꯤ ꯃꯦꯒꯅꯤꯇ꯭ꯌꯨꯠ ꯍꯥꯏꯕ꯭ꯔꯥ ꯀꯔꯤꯅꯣ, ꯑꯗꯨꯒꯤ ꯃꯈꯣꯏ ꯍꯦꯛꯇꯔꯗꯣ ꯂꯩꯕꯥꯛ ꯅꯤꯛꯄꯒꯤ ꯑꯗꯨꯒꯨꯝꯕꯒꯤ ꯄꯥꯎ ꯑꯗꯨꯝ ꯊꯣꯛꯂꯛꯄꯒꯤ ꯃꯇꯨꯡꯗ, ꯋꯥꯂꯩꯀꯨꯝ ꯑꯁꯂꯥꯝ, ꯋꯥꯂꯩꯀꯨꯝ ꯑꯁꯂꯥꯝ, ꯑꯗꯨꯒꯨꯝꯕ ꯉꯁꯥꯏꯒꯤ ꯖꯣꯍꯔꯥ ꯍꯥꯕꯒꯤ ꯄꯥꯎ ꯁꯨꯝ ꯊꯣꯛꯂꯛꯄꯒꯤ ꯃꯇꯨꯡꯗ, ꯃꯤꯗꯜ ꯏꯁꯇ ꯁꯤꯒꯤ ꯔꯤꯖꯟꯁꯤꯗ ꯌꯨꯔꯣꯞ ꯂꯣꯝꯗ ꯌꯥꯝꯅ ꯃꯆꯤ ꯍꯧꯗꯅ ꯑꯐꯥꯎꯕ ꯁꯥꯔꯝꯕ ꯀꯟꯇ꯭ꯔꯤ ꯃꯈꯩꯗꯨꯁꯨ ꯃꯅꯤꯡ ꯍꯟꯇꯛ ꯇꯧꯈ꯭ꯔꯦ꯫ UKꯒꯤ ꯇꯔꯞꯇꯒꯤ ꯍꯧꯖꯤꯛ ꯁꯥꯏꯄ꯭ꯔꯥꯁꯇ UKꯒꯤ ꯃꯈꯣꯏꯒꯤ ꯔꯣꯌꯦꯜ ꯑꯦꯌꯔꯀ꯭ꯔꯥꯐ ꯑꯗꯨ ꯍꯧꯖꯤꯛ ꯊꯥꯔꯛꯄꯒꯤ ꯋꯥꯅꯤꯀꯣ꯫ ꯁꯥꯏꯄ꯭ꯔꯥꯁꯇ ꯑꯃꯦꯔꯤꯀꯥꯒꯤ ꯐꯣꯔꯁ ꯑꯃꯁꯨꯡ ꯑꯃꯦꯔꯤꯀꯥꯒꯤ ꯖꯦꯠ ꯐꯥꯏꯇꯔ ꯇꯥꯔꯨꯕꯒꯤ ꯃꯇꯨꯡꯗ ꯏꯔꯥꯟꯒꯤ ꯇꯔꯞꯇꯒꯤ ꯇꯥꯔꯒꯦꯠ ꯇꯧꯔꯛꯄꯗꯒꯤ ꯁꯥꯏꯄ꯭ꯔꯥꯁꯁꯨ ꯊꯥꯗꯣꯛꯇꯨꯅ ꯆꯦꯜꯈ꯭ꯔꯦ꯫ ꯃꯤꯗꯜ ꯏꯁꯇꯒꯤꯁꯨ ꯑꯃꯦꯔꯤꯀꯥꯟ ꯐꯣꯔꯁ ꯊꯥꯗꯣꯛꯇꯨꯅ ꯆꯦꯜꯈ꯭ꯔꯦ꯫ ꯑꯁꯤꯗ ꯍꯧꯖꯤꯛ ꯌꯥꯝꯅ ꯀꯟꯅ ꯏꯔꯥꯟꯒꯤ ꯇꯔꯞꯇꯒꯤ ꯗꯥꯕꯤ ꯇꯧꯗꯅ ꯋꯥ ꯑꯃ ꯍꯥꯏꯔꯤ ꯍꯥꯏꯕꯅꯤ꯫ ꯍꯧꯖꯤꯛ ꯌꯧꯕꯗ ꯑꯃꯦꯔꯤꯀꯥꯒꯤ ꯐꯣꯔꯁꯁꯤ 650 ꯁꯤꯕ ꯅꯠꯇ꯭ꯔꯒꯅ 650 ꯌꯥꯝ ꯁꯥꯊꯤꯅ ꯁꯣꯛꯄ꯫ ꯑꯗꯨꯒ ꯍꯧꯖꯤꯛ ꯍꯧꯖꯤꯛꯇ ꯑꯃꯦꯔꯤꯀꯥꯒꯤ ꯇꯔꯞꯇꯒꯤ ꯑꯦꯛꯁꯦꯞ ꯇꯧꯔꯤꯁꯤꯅ ꯃꯤ ꯇꯔꯨꯛ ꯁꯨꯈ꯭ꯔꯦ ꯑꯃꯦꯔꯤꯀꯥꯒꯤ ꯐꯣꯔꯁꯇ꯫ ꯏꯔꯥꯟꯗ ꯁꯤꯗꯕ ꯅꯠꯇꯦ, ꯏꯔꯥꯟꯗ ꯁꯤꯔꯤꯁꯤ ꯀꯅꯥꯅꯣ? ꯏꯖꯔꯥꯌꯦꯜ ꯑꯃꯁꯨꯡ ꯑꯃꯦꯔꯤꯀꯥꯒꯤ ꯇꯥꯔꯒꯦꯠꯇꯤ ꯀꯅꯥꯅꯣ? ꯃꯌꯥꯝ ꯈꯪꯉꯤꯗꯨꯅꯤ, ꯄꯕ꯭ꯂꯤꯛꯅꯤꯗꯣ꯫ ꯄꯕ꯭ꯂꯤꯛ ꯑꯃꯁꯨꯡ ꯑꯉꯥꯡ ꯑꯄꯤꯛ ꯑꯄꯤꯛꯄ꯫ ꯑꯍꯥꯟꯕ ꯅꯨꯃꯤꯠ ꯂꯥꯟ ꯍꯧꯕꯗ ꯁ꯭ꯇꯨꯗꯦꯟ, ꯆꯤꯜꯗ꯭ꯔꯦꯟ ꯁ꯭ꯀꯨꯜ ꯑꯃꯗ ꯑꯦꯇꯦꯛ ꯇꯧꯗꯨꯅ 165 ꯉꯁꯤ ꯄꯣꯠꯂꯣꯏꯈ꯭ꯔꯤꯕꯅꯤ꯫ ꯉꯁꯤ ꯄꯣꯠꯂꯣꯏꯈ꯭ꯔꯤꯕꯅꯤ ꯏꯔꯥꯟꯗ꯫ ꯑꯗꯨꯒ ꯁꯣꯝꯗꯅ ꯍꯥꯏꯔꯤ ꯔꯤꯖꯤꯝ, ꯏꯔꯥꯟꯒꯤ ꯁꯨꯄ꯭ꯔꯤꯝ ꯂꯤꯗꯔꯁꯤ ꯅꯨꯄꯤꯒꯤ ꯃꯥꯒꯤ ꯀꯩꯅꯣꯝ ꯇꯧꯗꯦ, ꯔꯦꯁꯄꯦꯛ ꯇꯧꯗꯦ, ꯑꯗꯩꯗꯤ ꯌꯥꯝꯅ ꯑꯀꯜꯕ ꯏꯁꯂꯥꯃꯤꯛ ꯀꯩꯅꯣꯝ ꯂꯣꯗ ꯆꯠꯍꯜꯂꯤ ꯀꯩꯅꯣꯝꯁꯦ, ꯏꯔꯥꯟꯁꯦ, ꯑꯗꯨꯒ ꯅꯨꯄꯤꯒꯤ ꯃꯊꯛꯇ ꯖꯨꯂꯨꯝ ꯇꯧꯏ, ꯑꯗꯨ ꯇꯧꯏ ꯍꯥꯏꯅ ꯃꯨꯅꯥꯐꯤꯛ ꯈꯔꯅ ꯉꯥꯡ ꯌꯥꯕ꯫ ꯑꯁꯇꯒꯐꯤꯔꯨꯜꯂꯥꯍ꯫ ꯑꯣꯏꯗꯕ ꯃꯤ ꯈꯔꯅ ꯉꯥꯡ ꯌꯥꯕ꯫ ꯑꯗꯣ ꯍꯧꯖꯤꯛ 165 ꯑꯌꯨꯛꯇ ꯑꯃꯦꯔꯤꯀꯥꯒꯤ ꯁ꯭ꯇ꯭ꯔꯥꯏꯛꯇ 165, ꯑꯔꯥꯡ ꯁꯤꯒꯤ ꯋꯥꯁꯦ ꯑꯩ ꯍꯧꯒꯦ ꯍꯥꯏꯅ ꯇꯧꯏ, ꯑꯩꯅ ꯑꯗꯨꯝ ꯍꯧꯗ꯭ꯔꯤꯕꯅꯦꯕ ꯁꯤꯒꯤ ꯋꯥꯁꯦ꯫ ꯑꯇꯣꯞ ꯑꯇꯩ ꯄꯥꯎ ꯆꯠꯈꯤꯕꯗ ꯍꯧꯔꯝꯗ꯭ꯔꯤꯕꯅꯦꯕ꯫ 165 ꯍꯥꯠꯈ꯭ꯔꯤꯁꯤꯅ ꯁꯤꯅ ꯀꯔꯤ ꯍꯥꯏꯅꯤ? ꯁꯤꯅ ꯀꯔꯝꯕ ꯂꯦꯚꯦꯜꯒꯤ, ꯃꯈꯣꯏꯁꯦ ꯀꯔꯝꯕ ꯂꯦꯚꯦꯜꯒꯤ ꯃꯤ ꯑꯣꯏꯈ꯭ꯔꯕꯅꯣꯕ? ꯏꯖꯔꯥꯌꯦꯜ ꯑꯃꯁꯨꯡ ꯑꯃꯦꯔꯤꯀꯥꯁꯦ꯫ ꯑꯃꯦꯔꯤꯀꯥꯅ ꯍꯧꯖꯤꯛ ꯁꯤꯒꯤ ꯔꯤꯖꯤꯝꯁꯤꯅ ꯅꯨꯄꯤꯒꯤ ꯃꯊꯛꯇ ꯑꯋꯥꯕ, ꯅꯨꯄꯤꯕꯨ ꯑꯀꯜꯕ ꯇꯧꯕ, ꯃꯗꯩꯗꯤ ꯅꯀꯥꯞꯄꯨ ꯑꯀꯜꯕ ꯇꯧꯕ, ꯑꯗꯨ ꯇꯧꯕ ꯍꯥꯏꯅ ꯏꯔꯥꯟꯗ ꯀꯣꯡꯒꯥꯏ ꯑꯃ ꯃꯃꯥꯏ ꯊꯥꯗꯣꯛꯇꯨꯅ ꯆꯠꯂꯤ꯫ ꯅꯝꯊꯤꯕ ꯃꯥ ꯀꯔꯤ ꯈꯪꯉꯤ? ꯅꯝꯊꯤꯕ ꯏꯖꯔꯥꯌꯦꯜ, ꯅꯝꯊꯤꯕ ꯑꯃꯦꯔꯤꯀꯥ ꯀꯔꯤ ꯈꯪꯕꯅꯣꯕ? ꯏꯔꯥꯟꯗ ꯀꯣꯡꯒꯥꯏ ꯑꯃ, ꯑꯩꯈꯣꯏ ꯁꯤꯗ ꯂꯩꯔꯤꯕꯅꯤ ꯈꯪꯉꯦꯕ꯫ ꯏꯔꯥꯟꯗ ꯅꯨꯄꯤ ꯀꯣꯡꯒꯥꯏ ꯑꯃ ꯁꯤ ꯃꯃꯥꯏꯁꯦ ꯊꯥꯗꯣꯛꯇꯨꯅ ꯆꯠꯂꯦꯕ꯫ ꯁꯤ ꯃꯃꯥꯏꯁꯦ ꯊꯥꯗꯣꯛꯇꯨꯅ ꯆꯠꯂꯦꯕ꯫ ꯃꯀꯣꯛ ꯀꯨꯞꯂꯦꯒ ꯁꯤꯒꯤ ꯑꯟꯗꯥꯖꯇ ꯂꯥꯛꯑꯒ ꯁꯤ ꯃꯃꯥꯏ ꯃꯆꯦꯠꯁꯦ ꯊꯥꯗꯣꯛꯑꯦꯕ꯫ ꯃꯥꯏ ꯃꯥꯒꯤ꯫ ꯑꯗꯨꯅ ꯉꯁꯥꯏꯒꯤ ꯃꯨꯁꯥꯗꯀꯤ ꯐꯠꯇꯕ ꯆꯤꯟꯖꯥꯛ ꯆꯥꯕ ꯍꯥꯏꯔꯒꯦꯀꯣ, ꯐꯠꯇꯕ ꯆꯤꯟꯖꯥꯛ ꯆꯥꯕ, ꯁꯟꯊꯤ ꯆꯥꯕ ꯈꯔꯅ ꯏꯔꯥꯟꯁꯤꯕꯨ ꯕꯗꯅꯥꯝ ꯇꯧꯔꯤꯕꯅꯦꯕ꯫ ꯏꯔꯥꯟ ꯃꯅꯨꯡꯗ ꯍꯧꯖꯤꯛꯀꯤ ꯔꯤꯖꯤꯝꯁꯤꯅ ꯆꯞ ꯃꯥꯟꯅꯅ ꯄꯨꯔꯤꯕꯅꯦꯕ꯫ ꯏꯁꯂꯥꯃꯤꯛ ꯀꯥꯅꯨꯟꯗ ꯆꯠꯂꯤꯕꯅꯦꯕ꯫ ꯏꯁꯂꯥꯃꯤꯛ ꯀꯥꯅꯨꯟꯗ ꯆꯠꯄꯗꯨꯅꯕꯨ ꯍꯧꯖꯤꯛ ꯐꯥꯎꯕ ꯀꯟꯇ꯭ꯔꯤ ꯍꯥꯏ ꯂꯩꯔꯤꯕꯅꯤ꯫ ꯑꯇꯩ ꯀꯔꯝꯕ ꯑꯩꯈꯣꯏꯒꯤ ꯏꯟꯗꯤꯌꯥꯒꯤ ꯂꯣ ꯀꯝ ꯇꯧꯏ ꯃꯌꯥꯝ ꯈꯪꯗ꯭ꯔꯥ? ꯑꯩꯈꯣꯏ ꯍꯤꯟꯗꯨꯁꯇꯥꯟꯒꯤ ꯀꯝ ꯇꯧ ꯌꯥꯕ? ꯐꯨꯅꯤꯡ ꯃꯇꯝꯗ ꯐꯨꯏ, ꯍꯥꯠꯅꯤꯡ ꯃꯇꯝꯗ ꯍꯥꯠꯂꯤ, ꯅꯨꯄꯤꯒꯤ ꯏꯖꯠ ꯃꯥꯡꯍꯟꯅꯤꯡ ꯃꯇꯝ ꯃꯥꯡꯍꯜꯂꯤ ꯌꯥꯕ꯫ ꯑꯍꯣꯝꯗꯗꯤ ꯀꯔꯤꯒꯤ ꯃꯥꯡꯍꯟꯗ꯭ꯔꯤꯕꯅꯣ? ꯉꯁꯥꯏꯒꯤ ꯂꯣꯗꯨꯅ꯫ ꯑꯗꯨꯒꯨꯝꯕ ꯋꯥ ꯑꯃ ꯂꯩꯌꯦꯕ꯫ ꯑꯗꯣ ꯍꯧꯖꯤꯛ ꯃꯈꯣꯏꯅ ꯇꯧꯔꯤꯗꯨꯅ ꯀꯩꯅꯣ? ꯃꯈꯣꯏꯅ ꯈꯜꯕꯅꯕꯨ ꯉꯁꯤꯁꯨ ꯄꯥꯎ ꯑꯣꯔꯤꯖꯤꯅꯦꯜꯗ ꯂꯥꯛꯑꯒꯦ꯫ ꯉꯁꯤꯁꯨ ꯃꯤꯗꯜ ꯏꯁꯇ ꯃꯐꯝ ꯈꯨꯗꯤꯡꯗ ꯑꯩꯈꯣꯏꯅ ꯂꯩꯔꯤꯁꯤꯗꯒꯤ ꯀꯤꯂꯣꯃꯤꯇꯔ 300 ꯂꯥꯞꯅ, ꯉꯔꯥꯡꯅꯕꯨ ꯑꯩꯈꯣꯏꯅ ꯂꯩꯔꯤꯁꯤꯗꯒꯤ ꯀꯤꯂꯣꯃꯤꯇꯔ 100 ꯂꯥꯞꯅ, 300ꯁꯤꯅꯕꯨ ꯔꯤꯌꯥꯗꯇ ꯃꯈꯣꯏꯒꯤ ꯑꯃꯦꯔꯤꯀꯥꯟ ꯑꯦꯝꯕꯦꯁꯤꯗ, ꯑꯔꯥꯡꯅꯕꯨ ꯁꯤꯒꯤ ꯑꯣꯏꯜꯗ꯫ ꯑꯁꯤꯁꯨ ꯃꯅꯨꯡꯗꯒꯤ ꯄꯥꯎ ꯍꯥꯏꯕꯕꯨ ꯃꯨꯁꯥꯗꯅ ꯇꯧꯍꯜꯂꯤꯕꯅꯤ ꯍꯥꯏ꯫ ꯏꯔꯥꯟꯒꯤ ꯇꯔꯞꯇꯒꯤ ꯈꯨꯂꯥ ꯁ꯭ꯇꯦꯠꯃꯦꯟꯅꯤ, ꯑꯩꯈꯣꯏꯅ ꯁꯥꯎꯗꯤ ꯑꯔꯕꯁꯦ ꯑꯩꯈꯣꯏꯒꯤ ꯕ꯭ꯔꯥꯗꯔꯅꯤ ꯁꯤꯅꯤ ꯍꯥꯏꯁꯦ, ꯑꯩꯒꯤ ꯚꯥꯏꯅꯤ ꯁꯤꯅꯤ ꯁꯥꯎꯗꯤ ꯑꯔꯕꯁꯦ꯫ ꯏꯔꯥꯟꯒꯤ ꯇꯔꯞꯇ ꯐꯖꯈ꯭ꯔꯕ ꯁ꯭ꯇꯦꯠꯃꯦꯟꯅꯤꯀꯣ, ꯑꯩꯒꯤ ꯚꯥꯏꯅꯤ꯫ ꯑꯗꯨꯒ ꯑꯩꯅ ꯃꯤꯗꯜ ꯏꯁꯇ ꯑꯦꯇꯦꯛ ꯇꯧꯔꯤ ꯃꯈꯩꯁꯤ ꯃꯤ ꯈꯔꯅ ꯑꯩꯕꯨ ꯆꯩꯔꯛꯀꯅꯤ ꯌꯦꯡꯉꯨ, ꯐꯦꯁꯕꯨꯛꯇ ꯀꯣꯃꯦꯟꯁꯦ ꯁꯤꯗ ꯊꯣꯛꯂꯛ ꯌꯥꯕ ꯐꯥꯗꯔꯂꯦꯟ ꯃꯤ ꯃꯈꯩꯅ ꯆꯩꯖꯔꯛꯆꯅꯤ꯫ ꯈꯔ ꯆꯩꯁꯅꯨ, ꯃꯈꯣꯏꯅ ꯆꯩꯕ ꯍꯥꯏꯁꯦ ꯅꯨꯡꯉꯥꯏ꯫ ꯐꯥꯗꯔꯂꯦꯟꯒꯤ ꯃꯤ ꯃꯈꯩꯅ ꯆꯩꯔꯛꯏꯕꯅꯤ, ꯏꯔꯥꯟꯅ ꯂꯥꯟ ꯉꯝꯃꯦ ꯍꯥꯏꯈꯤꯕꯁꯤꯗ ꯆꯥꯛꯈ꯭ꯔꯤꯕꯅꯤ꯫ ꯀꯌꯥ ꯁꯥꯊꯤꯅ ꯃꯤꯍꯠꯄ ꯏꯖꯔꯥꯌꯦꯜꯁꯤꯕꯨ ꯀꯌꯥ ꯁꯥꯊꯤꯅ ꯁꯞꯄꯣꯔꯠ ꯇꯧꯈ꯭ꯔꯦ ꯌꯦꯡꯉꯨ ꯕ꯭ꯔꯣ ꯃꯌꯥꯝ꯫ ꯃꯤꯍꯠꯄ ꯑꯉꯥꯡ ꯑꯄꯤꯛ ꯑꯄꯤꯛꯄ ꯍꯠꯄ ꯖꯃꯤꯟ ꯄꯥꯝꯕꯁꯤꯕꯨ ꯀꯌꯥ ꯁꯥꯊꯤꯅ ꯁꯞꯄꯣꯔꯠ ꯇꯧꯈ꯭ꯔꯤꯕꯅꯤ ꯌꯦꯡꯉꯨ꯫ ꯂꯣꯏꯔꯝꯅꯤ, ꯂꯣꯏꯔꯝꯅꯤ, ꯂꯣꯏꯔꯝꯅꯤ꯫ ꯇꯦꯜ ꯑꯕꯤꯕꯇ ꯏꯟꯁꯥꯟ ꯃꯤꯅꯦ꯫ ꯏꯔꯥꯟꯒꯤ ꯃꯤꯁꯤꯡꯁꯨ ꯅꯣꯛꯊꯣꯛꯀꯅꯤ꯫ ꯁꯦꯡꯅ ꯍꯥꯏꯕꯗ ꯃꯈꯣꯏ ꯕꯁ ꯃꯁꯥꯒꯤ ꯀꯟꯇ꯭ꯔꯤ, ꯃꯁꯥꯒꯤ ꯗꯦꯁꯀꯤ ꯍꯤꯐꯥꯖꯠꯇ ꯁꯤꯔꯤꯕꯅꯤ꯫ ꯃꯁꯥꯒꯤ ꯂꯩꯕꯥꯛ ꯉꯥꯛꯄꯩꯗꯃꯛꯇ ꯁꯤꯔꯤꯕꯅꯤ꯫ ꯑꯩꯈꯣꯏꯗꯁꯨ ꯇꯧꯔꯛꯑꯗꯤ ꯑꯩꯈꯣꯏꯁꯨ ꯑꯗꯨꯝ ꯇꯧꯗꯨꯅ ꯁꯤꯗꯣꯛꯀꯗꯧꯔꯤꯕꯅꯤ꯫ ꯑꯩꯈꯣꯏ ꯏꯟꯗꯤꯌꯥꯗꯁꯨ ꯖꯦꯁꯥ ꯑꯇꯣꯞꯄꯅ ꯇꯧꯔꯛꯑꯁꯨ, ꯏꯁꯂꯥꯃꯤꯛ ꯀꯟꯇ꯭ꯔꯤꯅ ꯇꯧꯔꯛꯑꯁꯨ, ꯑꯇꯩ ꯀꯟꯇ꯭ꯔꯤꯅ ꯇꯧꯔꯛꯑꯁꯨ, ꯏꯁꯥꯒꯤ ꯗꯦꯁꯀꯤꯗꯃꯛꯇ ꯊꯋꯥꯏ ꯀꯠꯊꯣꯛꯀꯗꯧꯔꯤꯕꯅꯤ꯫ ꯁꯦꯡꯅ ꯍꯥꯏꯕꯗ ꯑꯦꯅꯤ ꯃꯤ, ꯃꯨꯁꯜꯃꯥꯟꯁꯨ ꯍꯤꯟꯗꯨꯁꯨ ꯂꯣꯏꯅꯃꯛꯁꯨ ꯗꯦꯁꯀꯤꯗꯃꯛꯇ ꯊꯋꯥꯏ ꯀꯠꯇꯧꯔꯤꯕꯅꯤ꯫ ꯑꯁꯤꯗ ꯏꯖꯔꯥꯌꯦꯜꯒꯤ ꯅꯥꯄꯤꯠ ꯈꯔ ꯌꯥꯎꯔꯦ ꯍꯥꯏꯕꯅꯦ꯫ ꯍꯧꯖꯤꯛ ꯇꯧꯔꯤꯁꯤ ꯑꯩꯕꯨ ꯁꯛꯊꯨꯈ꯭ꯔꯦ ꯍꯥꯏꯔꯦ ꯏꯀ꯭ꯔꯥꯔ ꯀꯁꯝ꯫ ꯐꯦꯁꯕꯨꯛꯇ꯫ ꯑꯩꯒꯤ ꯆꯥꯠꯇꯨ ꯑꯃꯨꯛꯇ ꯄꯥꯎ꯫ ꯀꯔꯤꯅꯣ ꯕ꯭ꯔꯣ, ꯏꯖꯔꯥꯌꯦꯜꯗ ꯀꯔꯥꯏꯅ ꯍꯦꯟꯖꯜꯂꯨꯕ ꯑꯦꯟ ꯍꯃꯥꯁꯒ ꯐ꯭ꯔꯣꯟꯗꯒꯤ ꯒ꯭ꯔꯥꯎꯟ ꯑꯣꯄꯔꯦꯁꯟ ꯃꯈꯩ ꯑꯅꯤꯗꯒꯤ ꯆꯪꯒꯗꯤ ꯅꯨꯡꯉꯥꯏꯅꯤ꯫ ꯑꯗꯨꯒꯤꯁꯨ ꯁꯣꯏꯗꯅꯃꯛꯀꯤ ꯃꯐꯝ ꯂꯥꯛꯑꯅꯤ꯫ ꯃꯥꯗꯨ ꯍꯧꯖꯤꯛ ꯏꯔꯥꯟꯒꯤ, ꯑꯃꯦꯔꯤꯀꯥꯒꯤ ꯇꯔꯞꯇꯒꯤ ꯑꯔꯥꯡ ꯅꯍꯜ ꯃꯈꯣꯏꯒꯤ ꯗꯣꯅꯥꯜꯗ ꯇ꯭ꯔꯝꯞꯅ ꯍꯥꯏꯔꯨꯔꯦ, ꯒ꯭ꯔꯥꯎꯟ ꯑꯣꯄꯔꯦꯁꯟ ꯍꯧꯔꯅꯤ ꯍꯥꯏꯅ꯫ ꯃꯥꯗꯨ ꯃꯈꯣꯏꯒꯤ ꯀꯣꯡꯒ꯭ꯔꯦꯁꯅ ꯔꯤꯖꯦꯛ ꯇꯧꯔꯛꯈ꯭ꯔꯦ꯫ ꯃꯥꯗꯨ ꯅꯦꯇꯣꯒꯤ ꯇꯔꯞꯇꯒꯤꯁꯨ ꯁ꯭ꯇꯦꯠꯃꯦꯟ ꯂꯥꯛꯈ꯭ꯔꯦ, ꯁꯤ ꯏꯖꯔꯥꯌꯦꯜ ꯑꯃꯁꯨꯡ ꯑꯃꯦꯔꯤꯀꯥꯅ ꯍꯧꯕ ꯂꯥꯟꯅꯤ, ꯃꯈꯣꯏꯒꯤ ꯊꯕꯛꯅꯤ, ꯑꯩꯈꯣꯏ ꯆꯪꯂꯣꯏ ꯍꯥꯏꯅ ꯍꯥꯏ ꯁꯥꯟꯅꯔꯤꯕꯅꯤ꯫ ꯃꯅꯨꯡꯗꯒꯤ ꯂꯣꯏꯅ ꯃꯇꯦꯡ ꯇꯧꯗꯧꯔꯤꯕꯅꯤ ꯑꯃꯦꯔꯤꯀꯥ ꯑꯃꯁꯨꯡ ꯏꯖꯔꯥꯌꯦꯜꯕꯨ꯫ ꯖꯤꯁ ꯇꯔꯥ ꯏꯔꯥꯟꯕꯨꯅ ꯈꯖꯤꯛꯇꯪ ꯀꯤ, ꯏꯔꯥꯟꯕꯨ ꯀꯤꯗꯕ ꯌꯥꯗꯦ꯫ ꯑꯗꯨꯒꯤ ꯃꯊꯛꯇ ꯏꯔꯥꯟ ꯍꯧꯖꯤꯛ ꯃꯈꯣꯏꯒꯤ ꯁꯤꯡꯂꯤ ꯑꯆꯧꯕꯗꯨ ꯄꯥꯏꯖꯜꯈ꯭ꯔꯦ꯫ ꯁꯤ ꯂꯥꯏꯐꯁꯦ ꯑꯩ ꯑꯗꯨꯝ ꯃꯌꯥꯝꯒꯅꯦ ꯉꯥꯏꯍꯥꯛꯇꯪ ꯅꯣꯛꯃꯤꯟꯅꯒꯦ ꯍꯥꯏꯅ ꯈꯔꯗꯤ ꯈꯕꯔꯗ ꯄꯥꯕꯗ ꯃꯤꯠ ꯅꯥ ꯈꯔ ꯅꯥꯔꯦ, ꯀꯣꯛ ꯈꯔ ꯊꯕꯛ ꯁꯨꯗ꯭ꯔꯦ꯫ ꯁꯦꯡꯅ ꯍꯥꯏꯕꯗ ꯈꯕꯔꯗ ꯍꯦꯛ ꯄꯥꯕꯗꯅꯦ ꯀꯣꯛ ꯂꯥꯡ ꯊꯕꯛ ꯁꯨꯗ꯭ꯔꯦ꯫ ꯀꯔꯤꯝꯇ ꯀꯣꯛ ꯂꯥꯡ ꯈꯔꯁꯦ ꯉꯥꯎꯔꯦ꯫ ꯗ꯭ꯌꯨꯇꯤ ꯈꯔ ꯃꯊꯣꯡ ꯃꯔꯝ ꯅꯥꯏꯗ꯭ꯔꯦ꯫ ꯑꯌꯨꯛ ꯄꯨꯡ 10ꯗꯒꯤ ꯗ꯭ꯌꯨꯇꯤꯅꯤ, 11ꯗ ꯈꯔ ꯀꯥꯍꯜꯂꯛꯏꯕꯅꯤ꯫ ꯌꯦꯡꯈ꯭ꯔꯣ꯫ ꯏꯔꯥꯟꯅ ꯄꯥꯏꯈ꯭ꯔꯤꯁꯦ ꯍꯧꯖꯤꯛꯇ ꯃꯦꯟ ꯄꯥꯎꯗ ꯂꯥꯛꯑꯒꯦ ꯁꯤꯔꯤꯌꯁꯇ꯫ ꯏꯔꯥꯟꯅ ꯄꯥꯏꯈ꯭ꯔꯤꯁꯦ ꯍꯧꯖꯤꯛ ꯂꯣꯏꯅꯃꯛꯇꯅꯦ ꯑꯆꯧꯕ ꯁꯤꯡꯂꯤꯗꯨꯅꯤ꯫ ꯑꯩꯅ ꯃꯇꯝ ꯈꯨꯗꯤꯡꯗ ꯍꯥꯏꯕꯅꯤ꯫ ꯊꯥꯎ ꯃꯃꯜꯁꯨ ꯍꯥꯏꯒꯠꯂꯦ, ꯒ꯭ꯌꯥꯁ ꯃꯃꯜꯁꯨ ꯍꯥꯏꯒꯠꯂꯦ, ꯂꯣꯏꯅ ꯍꯥꯏꯒꯠꯂꯦ, ꯏꯟꯗꯤꯌꯥꯗꯁꯨ ꯍꯥꯏꯒꯠꯂꯦ꯫ ꯍꯧꯖꯤꯛ ꯑꯃꯦꯔꯤꯀꯥꯗ ꯉꯁꯥꯏ ꯄꯥꯎ ꯑꯃ ꯇꯥꯔꯝꯕꯕꯨ ꯃꯂꯦꯁꯤꯌꯥꯗꯒꯤꯔ ꯏꯟꯗꯣꯅꯦꯁꯤꯌꯥꯗꯒꯤꯔ ꯑꯃꯦꯔꯤꯀꯥꯗ ꯊꯥꯎ ꯄꯤꯕꯩ ꯋꯥꯅꯤ꯫ ꯃꯣꯏꯒꯤ ꯀ꯭ꯔꯨꯗ ꯑꯣꯏꯜ ꯈꯔ ꯍꯥꯏꯔꯤꯗꯣ, ꯁꯨꯝꯗꯣꯛꯇꯕ ꯊꯥꯎꯗꯣ꯫ ꯁꯣꯝꯗꯗꯤ ꯁ꯭ꯇ꯭ꯔꯦꯠ ꯑꯣꯐ ꯍꯣꯔꯃꯨꯖꯇ ꯄꯔꯦꯡ ꯑꯣꯏꯅ ꯂꯦꯡꯈ꯭ꯔꯦ ꯏꯔꯥꯟꯒꯤ꯫ ꯄꯔꯦꯡ ꯑꯣꯏꯅ ꯂꯦꯡꯕꯒꯤ ꯃꯇꯨꯡꯗꯅꯦ ꯍꯧꯖꯤꯛꯀꯤ ꯃꯈꯣꯏꯒꯤ ꯂꯣꯏꯅꯃꯛ ꯍꯦꯟꯅ ꯄꯥꯋꯔꯐꯨꯜ ꯑꯣꯏꯕ ꯃꯈꯣꯏꯒꯤ ꯈꯩꯕꯔ ꯁꯤꯀꯟ ꯈꯔ ꯍꯥꯏꯔꯤꯕ ꯃꯤꯁꯥꯏꯜ, ꯑꯗꯨꯗꯩꯗꯤ ꯈꯨꯔꯝ ꯁꯦꯔ ꯈꯔ ꯍꯥꯏꯔꯤꯕ ꯐꯇꯥꯍ 2 ꯈꯔ ꯍꯥꯏꯔꯤꯗꯣ ꯍꯥꯏꯄꯔꯁꯣꯅꯤꯛ ꯃꯤꯁꯥꯏꯜꯅꯤ, 15 ꯃꯦꯛ, 16 ꯃꯦꯛꯅꯤ꯫ ꯑꯗꯨꯒꯅꯤ ꯍꯧꯖꯤꯛ ꯁꯦꯟꯇ꯭ꯔꯦꯜ ꯏꯖꯔꯥꯌꯦꯜꯗ ꯉꯁꯤ ꯍꯧꯖꯤꯛ ꯅꯥꯂꯞ ꯃꯃꯥꯡꯗ ꯏꯔꯥꯟꯒꯤ ꯇꯔꯞꯇꯒꯤ ꯃꯤꯒꯤ ꯁꯠꯇꯨ ꯐꯥꯎꯗ꯭ꯔꯒ ꯂꯩꯕꯥꯛꯇ ꯆꯨꯞ ꯑꯔꯤꯝꯅ ꯃꯤꯁꯥꯏꯜꯗꯣ ꯍꯨꯏꯁ ꯂꯥꯎꯅ ꯍꯨꯊꯔꯛꯂꯒ꯫ ꯈꯪꯉꯤꯕ꯭ꯔꯥꯅꯦ? ꯑꯩ ꯃꯊꯛ ꯀꯥꯏꯗꯩ ꯄꯨꯟꯅ ꯂꯤꯗ꯭ꯔꯒ ꯖꯃꯤꯟ ꯆꯨꯞ ꯑꯔꯤꯝꯅ ꯍꯥꯏ꯫ ꯑꯗꯨ ꯐꯖꯅ ꯏꯔꯛꯏ ꯄ꯭ꯔꯦꯁ ꯇꯤꯚꯤꯗ꯫ ꯄ꯭ꯔꯦꯁ ꯇꯤꯚꯤꯗ ꯐꯖꯅ ꯏꯔꯛꯏꯅꯦ꯫ ꯑꯩꯅ ꯍꯟꯗꯣꯛꯇꯅ ꯌꯦꯡꯕ ꯀꯥꯟꯗ ꯑꯥꯔꯕꯤꯗꯨ ꯃꯥꯅ ꯍꯥꯏꯕ ꯁꯠ ꯐꯥꯔꯤꯗꯅ ꯂꯥꯛꯂꯒ ꯖꯃꯤꯟꯗ ꯀꯤꯁ ꯇꯧꯔꯨꯔꯤꯕꯅꯦ ꯍꯥꯏ ꯃꯤꯁꯥꯏꯜꯗꯣ꯫ ꯑꯗꯨ ꯁꯤꯗꯕ꯭ꯔꯥ? ꯏꯔꯥꯟꯗꯁꯨ ꯁꯤꯔꯤꯕꯅꯤ꯫ ꯏꯔꯥꯟꯗ ꯁꯍꯤꯗ ꯇꯧꯔꯒ ꯍꯥꯏꯅ ꯂꯥꯟ ꯇꯧꯅꯔꯤꯕꯅꯤ ꯃꯁꯥꯒꯤ ꯗꯦꯁꯀꯤ ꯈꯥꯇꯔꯗ꯫ ꯑꯗꯨꯒꯤ ꯃꯊꯛꯇ ꯑꯃꯦꯔꯤꯀꯥ ꯑꯃꯁꯨꯡ ꯏꯖꯔꯥꯌꯦꯜꯒꯤ ꯇꯔꯞꯇꯒꯤ ꯑꯍꯥꯟꯕꯒꯤ ꯑꯦꯇꯦꯛꯇ ꯖꯤꯁꯇꯔꯥ ꯁ꯭ꯀꯨꯜꯒꯤ ꯁ꯭ꯇꯨꯗꯦꯟ ꯑꯉꯥꯡ ꯑꯄꯤꯛ ꯑꯄꯤꯛꯄ 165, 165 ꯕ꯭ꯔꯣ ꯃꯌꯥꯝ, 165 ꯌꯦꯡꯈ꯭ꯔꯣ ꯅꯈꯣꯏ ꯃꯌꯥꯝ꯫ 165 ꯑꯃꯛꯀꯤ ꯁ꯭ꯇ꯭ꯔꯥꯏꯛꯇ꯫ ꯑꯗꯨꯒ ꯂꯣꯒꯦꯗ ꯏꯔꯥꯟꯒꯤ ꯁꯨꯄ꯭ꯔꯤꯝ ꯂꯤꯗꯔ ꯑꯂꯤ ꯈꯥꯃꯤꯅꯦꯒꯤ ꯋꯥꯏꯐ ꯑꯔꯥꯡ ꯁꯍꯤꯗ ꯑꯣꯏꯈ꯭ꯔꯕꯅꯤ ꯍꯣꯁꯄꯤꯇꯥꯜꯗ ꯂꯥꯌꯦꯡꯅ ꯂꯥꯌꯦꯡꯅ꯫ ꯅꯍꯜꯅꯕꯨ ꯏꯔꯥꯟꯒꯤ ꯁꯨꯄ꯭ꯔꯤꯝ ꯂꯤꯗꯔ ꯁꯍꯤꯗ ꯑꯣꯏꯈ꯭ꯔꯦ, ꯑꯔꯥꯡꯅꯕꯨ ꯏꯔꯥꯟꯒꯤ ꯁꯨꯄ꯭ꯔꯤꯝ ꯂꯤꯗꯔꯒꯤ ꯅꯨꯄꯤ ꯑꯔꯥꯡ ꯁꯍꯤꯗ ꯑꯣꯏꯈ꯭ꯔꯤꯕꯅꯤ꯫ ꯑꯗꯣ ꯍꯧꯖꯤꯛ ꯍꯧꯖꯤꯛꯇ ꯑꯃꯦꯔꯤꯀꯥꯒꯤ ꯇꯔꯞꯇꯒꯤ ꯁ꯭ꯇꯦꯠꯃꯦꯟ ꯑꯃꯁꯨ ꯄꯤꯔꯛꯏ, ꯋꯥꯔꯤ ꯁꯥꯟꯅꯕꯒꯤꯗꯃꯛꯇ ꯍꯧꯖꯤꯛꯁꯨ ꯃꯈꯣꯏ ꯔꯦꯗꯤꯅꯦ ꯍꯥꯏꯅ꯫ ꯋꯥꯔꯤ ꯁꯥꯟꯅꯕꯒꯤ ꯌꯦꯡꯈ꯭ꯔꯣ꯫ ꯂꯥꯟꯒꯤ ꯃꯇꯝꯗ ꯍꯥꯏꯔꯝꯃꯤ, ꯑꯍꯥꯟꯕꯅ ꯍꯥꯏꯔꯝꯃꯤ, ꯏꯔꯥꯟꯕꯨ ꯂꯣꯏꯁꯤꯟꯕꯗ ꯀꯝ ꯁꯦ ꯀꯝ 4 ꯋꯤꯛ꯫ ꯆꯨꯝꯃꯤ, ꯏꯔꯥꯟ ꯄꯨꯔꯥ ꯏꯔꯥꯟꯁꯤꯗ ꯍꯧꯖꯤꯛ ꯏꯔꯥꯟꯒꯤ IRGC ꯀꯔꯤ ꯐꯤꯕꯝꯗꯅꯣ ꯍꯥꯏꯕꯗ ꯏꯔꯥꯟꯒꯤ ꯂꯥꯟꯒꯤ ꯃꯑꯣꯡꯁꯤ ꯌꯦꯡꯉꯨ꯫ ꯁꯤꯁꯨ ꯄꯥꯎꯗ ꯂꯥꯛꯏꯕꯅꯤ꯫ ꯏꯔꯥꯟꯒꯤ IRGCꯒꯤ ꯃꯈꯣꯏꯒꯤ ꯒ꯭ꯔꯨꯞ ꯒ꯭ꯔꯨꯞ ꯃꯆꯥ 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 ꯔꯤꯖꯟ ꯈꯨꯗꯤꯡꯗ ꯃꯆꯥ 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 ꯁꯤ ꯂꯣꯏꯅ ꯏꯔꯥꯟꯒꯤ ꯁꯨꯄ꯭ꯔꯤꯝ ꯂꯤꯗꯔꯅ ꯁꯍꯤꯗ ꯑꯣꯏꯗ꯭ꯔꯤꯉꯩꯗ ꯁꯤ ꯁꯤꯟꯗꯅ ꯊꯝꯂꯝꯃꯝꯅꯤ꯫ ꯁꯤꯒꯤ ꯒ꯭ꯔꯨꯞꯁꯤꯗꯒꯤ ꯋꯥꯔꯤ ꯑꯃꯅ ꯍꯥꯏꯔꯤꯕ ꯃꯀꯣꯛ ꯆꯤꯡꯕ ꯑꯃ ꯁꯤꯈ꯭ꯔꯁꯨ, ꯁꯍꯤꯗ ꯑꯣꯏꯈ꯭ꯔꯁꯨ, ꯑꯗꯨꯒꯤ ꯃꯇꯨꯡꯗ ꯀꯅꯥꯅ ꯑꯗꯨꯒꯤ ꯒ꯭ꯔꯨꯞꯇꯨ ꯁꯝꯚꯥꯜꯂꯤꯅꯣ ꯍꯥꯏꯕꯗꯣ ꯃꯊꯪ ꯃꯊꯪ ꯀꯌꯥ ꯁꯥꯊꯤꯅ ꯑꯟꯗꯔꯁꯇꯦꯟꯗꯤꯡ ꯂꯩꯈ꯭ꯔꯦ ꯌꯦꯡꯉꯨ꯫ ꯑꯗꯨꯅꯅꯤ ꯍꯧꯖꯤꯛ ꯐꯥꯎꯕ ꯏꯔꯥꯟꯒꯤ ꯑꯦꯇꯦꯛ ꯈꯨꯗꯤꯡꯒꯤ ꯁꯤꯗꯕ꯭ꯔꯥ? ꯏꯔꯥꯟꯒꯤ ꯁꯤꯔꯤꯕꯅꯤ, ꯃꯀꯣꯛ ꯆꯤꯡꯕꯁꯨ ꯁꯤꯔꯤꯕꯅꯤ, ꯄꯕ꯭ꯂꯤꯛꯁꯨ ꯁꯤꯔꯤꯕꯅꯤ꯫ ꯑꯗꯨꯒꯁꯨ ꯏꯔꯥꯟꯒꯤ ꯇꯔꯞꯇꯒꯤ ꯃꯤꯁꯥꯏꯜ ꯑꯃꯁꯨꯡ ꯗ꯭ꯔꯣꯟ ꯐꯥꯌꯔ ꯁꯨꯞꯂꯦꯞ ꯂꯦꯞꯇ꯭ꯔꯤꯕꯅꯤ꯫ ꯑꯗꯨ ꯑꯣꯏꯔꯗꯤ ꯃꯈꯣꯏꯒꯤ ꯂꯥꯟꯒꯤ ꯇꯦꯛꯅꯤꯛ, ꯂꯥꯟꯒꯤ ꯄ꯭ꯔꯣꯒ꯭ꯔꯥꯝꯁꯦ ꯀꯌꯥꯝ ꯐꯖꯅ ꯁꯤꯟꯗꯨꯅ ꯊꯝꯂꯝꯃꯤ ꯌꯦꯡꯉꯨ꯫ ꯃꯃꯥꯡꯉꯩꯗ ꯂꯩꯈꯤꯗ꯭ꯔꯕ ꯁꯨꯄ꯭ꯔꯤꯝ ꯂꯤꯗꯔꯗꯨꯅ ꯅꯨꯃꯤꯠ 12ꯅꯤ ꯂꯥꯟ ꯇꯧꯅꯕꯗꯨꯗ ꯏꯔꯥꯟꯁꯤꯒꯤ ꯃꯥꯒꯤ ꯑꯦꯛꯁꯄꯤꯔꯤꯌꯦꯟꯁ ꯂꯧꯕ ꯌꯥꯕ, ꯑꯃꯦꯔꯤꯀꯥ ꯑꯃꯁꯨꯡ ꯏꯖꯔꯥꯌꯦꯜꯗ ꯑꯦꯛꯁꯄꯤꯔꯤꯌꯦꯟꯁ ꯂꯧꯕ ꯌꯥꯕ ꯂꯧꯈ꯭ꯔꯕꯅꯤ꯫ ꯃꯈꯣꯏꯁꯤꯕꯨ ꯀꯝ ꯇꯧꯔꯒ ꯌꯩꯊꯠꯀꯅꯤ, ꯃꯈꯣꯏꯁꯤꯕꯨ ꯀꯝ ꯇꯧꯔꯒ ꯌꯩꯊꯠꯀꯅꯤ ꯍꯥꯏꯕꯗꯣ꯫ ꯍꯧꯖꯤꯛ ꯀꯜꯂꯣꯗꯅ, ꯃꯤꯗꯜ ꯏꯁꯇ ꯂꯩꯔꯤꯕ ꯑꯃꯦꯔꯤꯀꯥ ꯕꯦꯁ ꯃꯩꯁꯤ ꯀꯜꯂꯣꯕ, ꯑꯃꯦꯔꯤꯀꯥꯒꯤ ꯐꯣꯔꯁ ꯑꯦꯟꯇ꯭ꯔꯤ ꯇꯧꯔꯛꯂꯣꯕ, ꯀꯜꯂꯣ꯫ ꯑꯗꯨꯅꯕ ꯏꯔꯥꯟꯅ ꯄꯥꯝꯃꯤꯁꯦ, ꯆꯪꯂꯛꯑꯣ ꯁꯤꯅꯕ꯫ ꯑꯩ ꯃꯤꯗꯜ ꯏꯁꯇ ꯂꯩꯔꯤꯕ ꯑꯃꯦꯔꯤꯀꯥꯒꯤ ꯕꯦꯁ ꯃꯈꯩꯁꯦ ꯑꯩ ꯊꯣꯝꯗꯣꯠꯀꯦ, ꯅꯪ ꯀꯜꯂꯔꯣ ꯁꯤꯅꯕ꯫ ꯑꯃꯦꯔꯤꯀꯥꯁꯨ ꯁꯥꯏꯠ ꯀꯥꯇꯤꯈ꯭ꯔꯕ ꯍꯧꯖꯤꯛ꯫ ꯑꯃꯦꯔꯤꯀꯥ ꯍꯧꯖꯤꯛ ꯃꯁꯥꯃꯛ ꯃꯊꯧ ꯅꯥꯏꯗ꯭ꯔꯕ, ꯃꯁꯥꯃꯛ ꯃꯊꯧ ꯅꯥꯏꯗ꯭ꯔꯦ꯫ ꯃꯤꯗꯜ ꯏꯁꯇ ꯃꯥꯏ ꯃꯈꯨꯠꯇꯒꯤ ꯂꯣꯏ ꯅꯥꯟꯊꯣꯛꯏꯕꯅꯤ ꯍꯧꯖꯤꯛ꯫ ꯃꯤꯗꯜ ꯏꯁꯁꯨ ꯅꯥꯟꯊꯣꯛꯏꯕꯅꯤ, ꯏꯖꯔꯥꯌꯦꯜꯁꯨ ꯅꯥꯟꯊꯣꯛꯀꯗꯧꯔꯤꯕꯅꯤ꯫ ꯃꯥ ꯍꯧꯖꯤꯛ ꯏꯖꯔꯥꯌꯦꯜꯕꯨ ꯀꯜꯒꯅꯤꯔꯥ, ꯁꯣꯝꯗ ꯑꯔꯕ ꯀꯟꯇ꯭ꯔꯤ, ꯀꯇꯔ, ꯀꯨꯋꯦꯠ, ꯗꯨꯕꯥꯏ, ꯕꯍꯔꯦꯟ ꯑꯁꯤꯕꯨ ꯀꯜꯒꯅꯤꯔꯥ, ꯃꯥ ꯃꯊꯧ ꯅꯥꯏꯗ꯭ꯔꯦ꯫ ꯃꯥ ꯉꯥꯎꯔꯦ꯫ ꯎꯗ꯭ꯔꯣ ꯗꯣꯅꯥꯜꯗ ꯇ꯭ꯔꯝꯞꯀꯤ ꯆꯦꯍꯔꯥꯗꯣ? ꯁꯨꯝ ꯑꯅꯥ ꯑꯌꯦꯛ ꯃꯥꯜꯈ꯭ꯔꯤꯗꯣ ꯎꯗ꯭ꯔꯣ? ꯚꯤꯗꯤꯑꯣꯗꯨꯗ ꯑꯩꯈꯣꯏꯒꯤ ꯄ꯭ꯔꯦꯁꯇ ꯈꯔ ꯃꯥꯅ ꯄꯤꯔꯤꯗꯣ ꯁꯨꯝ ꯑꯅꯥꯕ ꯈꯔ ꯃꯥꯜꯈ꯭ꯔꯤꯗꯣ꯫ 4 ꯋꯤꯛ ꯍꯥꯏꯅ ꯂꯥꯎꯔꯝꯃꯤ, ꯍꯧꯖꯤꯛꯇꯤ 4 ꯋꯤꯛ ꯈꯔ ꯃꯊꯧ ꯅꯥꯏꯗ꯭ꯔꯦ, 4 ꯋꯤꯛ ꯈꯔ ꯍꯥꯏꯔꯛꯇ꯭ꯔꯦꯅꯦ꯫ ꯑꯗꯨꯒ ꯇꯞꯂꯞꯅ ꯃꯥꯒꯤ ꯇ꯭ꯋꯤꯠꯇꯨꯗ ꯃꯥꯒꯤ ꯍꯧꯖꯤꯛꯀꯤ ꯇ꯭ꯔꯨꯠ ꯍꯥꯏꯕ꯭ꯔꯥ ꯀꯔꯤ ꯍꯥꯏ ꯑꯃꯈꯛ ꯂꯩꯕꯅꯤ, ꯑꯗꯨꯗ ꯍꯧꯖꯤꯛꯁꯨ ꯇꯦꯕꯜꯗ ꯋꯥꯔꯤ ꯂꯩꯔꯤ ꯍꯥꯏꯅꯦ꯫ ꯏꯔꯥꯟ ꯍꯥꯏꯈ꯭ꯔꯦ, ꯀꯔꯤꯝꯇ ꯋꯥꯔꯤ ꯂꯩꯇꯦ, ꯀꯔꯤꯝꯇ ꯗꯤꯜ ꯂꯩꯇꯦ ꯍꯥꯏꯅ꯫ ꯍꯧꯖꯤꯛ ꯋꯥꯔꯅꯤ ꯍꯥꯏꯅ꯫ ꯏꯔꯥꯟꯒꯤ ꯇꯔꯞꯇ ꯍꯧꯖꯤꯛ ꯃꯦꯟ ꯂꯛꯁ ꯍꯥꯏꯕꯕꯨ ꯃꯤꯗꯜ ꯏꯁꯇ ꯂꯩꯔꯤꯕ ꯃꯈꯣꯏꯒ ꯃꯔꯤ ꯂꯩꯅꯕ ꯄꯨꯝꯅꯃꯛ ꯊꯨꯒꯥꯏ ꯌꯩꯈꯥꯏꯔꯒ ꯄꯨꯝꯇꯣꯏ ꯇꯣꯏꯍꯜꯂꯒ, ꯑꯗꯨꯒꯤ ꯃꯇꯨꯡꯗ, ꯑꯗꯨꯅꯅꯤ ꯃꯤꯗꯜ ꯏꯁꯇ ꯂꯩꯔꯤꯕ ꯏꯁꯂꯥꯃꯤꯛ ꯀꯟꯇ꯭ꯔꯤ ꯃꯈꯩꯁꯤꯁꯨ ꯈꯔꯃꯛꯇꯕꯨ ꯑꯃꯦꯔꯤꯀꯥꯁꯤꯕꯨ ꯆꯔꯝ ꯄꯥꯏꯔꯒ ꯏꯟꯊꯣꯛꯅꯤꯡꯂꯕ ꯍꯥꯏꯕ ꯉꯝꯗꯗꯅ ꯂꯩꯔꯤꯕꯅꯦꯕ꯫ ꯑꯗꯨꯅ ꯃꯈꯣꯏꯁꯨ ꯇꯧꯖꯔꯅꯤ ꯍꯥꯏꯅ ꯊꯥꯗꯣꯛꯂꯕ, ꯈꯔ ꯈꯣꯇꯤ ꯇꯧꯔꯁꯨ, ꯈꯔ ꯃꯤ ꯁꯤꯔꯁꯨ ꯁꯤꯖꯔꯅꯤ, ꯏꯔꯥꯟꯒꯤ ꯇꯔꯞꯇ ꯅꯩꯊꯣꯛꯂꯣ ꯍꯥꯏꯅ ꯄꯨꯔꯥ ꯅꯩꯊꯣꯛꯍꯜꯂꯝꯅꯦꯕ꯫ ꯑꯗꯨ ꯈꯔ ꯑꯃꯗꯤ ꯏꯟꯇꯔꯁꯦꯞꯇꯤ ꯇꯧꯗꯕ ꯌꯥꯗ꯭ꯔꯣ, ꯈꯔ ꯑꯃꯗꯤ ꯇꯧꯔꯝꯅꯤꯗꯣ, ꯂꯈꯥ ꯃꯥꯔꯁꯨ, ꯅꯠꯇ꯭ꯔꯗꯤ ꯃꯤꯅ ꯀꯝꯖꯣꯔ ꯈꯜꯈꯤꯅꯤꯗꯣ꯫ ꯑꯗꯨꯒ ꯑꯩꯈꯣꯏꯒꯤ ꯋꯥꯡꯕꯁꯤꯗ ꯃꯆꯥ ꯑꯃ ꯂꯩꯔꯤꯁꯦ, ꯑꯁꯤꯗ ꯄꯥꯔꯁꯦꯟꯇꯦꯖꯁꯤ ꯁꯤꯌꯥꯒꯤ 80%ꯅꯤ, ꯑꯩꯈꯣꯏ ꯁꯨꯟꯅꯤꯒꯤ 20% ꯈꯛꯇꯅꯤ꯫ ꯑꯁꯤꯗ ꯍꯧꯖꯤꯛ GCCꯒꯤ ꯐꯣꯔꯁ ꯆꯪꯈ꯭ꯔꯦ꯫ ꯉꯁꯤ ꯑꯌꯨꯛꯀꯤ ꯄꯥꯎꯅꯤ, ꯑꯩꯅ ꯍꯥꯞꯇ꯭ꯔꯤꯕꯅꯤ, ꯈꯖꯤꯛꯇꯪ ꯁꯣꯝꯒꯤꯁꯦ ꯅꯞꯄꯁꯦ ꯕꯦꯔꯥ ꯊꯥꯡꯒꯅꯤ ꯃꯥꯔꯥ ꯍꯥꯏꯅ꯫ ꯉꯁꯤ ꯑꯌꯨꯛꯀꯤ ꯑꯩꯅ ꯅꯨꯃꯤꯠ ꯆꯨꯞꯄ ꯂꯝꯕꯤ ꯑꯃ ꯆꯠꯇ꯭ꯔꯥꯅꯦ, ꯕꯦꯍꯔꯦꯟ, ꯑꯩꯈꯣꯏꯒꯤ ꯀꯣꯁꯋꯦ, ꯑꯍꯩꯗ ꯈꯔ ꯌꯥꯝ ꯆꯥꯎꯅ ꯄ꯭ꯔꯣꯇꯦꯁ ꯇꯧꯕꯒꯤ ꯋꯥꯅꯦꯕ ꯑꯍꯣꯝꯒꯤ ꯃꯤꯅ꯫ ꯑꯗꯨ ꯄꯨꯝꯅꯃꯛꯇꯨ ꯅꯝꯍꯠꯅꯕ ꯍꯥꯏꯅ ꯁꯣꯝꯗꯒꯤ ꯑꯌꯥꯝꯕꯗ ꯑꯍꯣꯝꯗ ꯕꯦꯍꯔꯦꯟꯗ ꯖꯦꯇꯣ ꯊꯣꯛꯅꯕꯁꯦ ꯑꯩꯈꯣꯏ ꯁꯤꯗꯒꯤ ꯐꯣꯔꯁꯁꯦ ꯑꯌꯥꯝꯕ ꯆꯠꯂꯦꯕ, ꯑꯩꯈꯣꯏꯅ ꯂꯩꯔꯤꯕ ꯃꯐꯝꯁꯤꯗꯒꯤ꯫ ꯑꯗꯨ ꯆꯠꯈꯤꯗꯅ ꯉꯁꯤ ꯑꯍꯣꯝꯗ ꯄꯨꯔꯥ ꯑꯩꯈꯣꯏꯒꯤ ꯀꯥꯔꯐ꯭ꯌꯨꯒꯤ ꯃꯑꯣꯡꯗꯅꯤ ꯑꯍꯣꯝꯒꯤ ꯃꯥꯏꯀꯩ ꯍꯥꯏꯗ ꯍꯧꯖꯤꯛ ꯍꯧꯖꯤꯛꯇ ꯌꯥꯝ ꯁꯥꯊꯤꯅ꯫ ꯑꯗꯨ ꯏꯔꯥꯟꯅ ꯁꯤꯜꯂꯛꯏꯕ ꯄꯨꯝꯅꯃꯛꯁꯤ, ꯏꯔꯥꯟꯅ ꯖꯣ ꯂꯥꯟ ꯇꯧꯔꯛꯏꯁꯦ, ꯅꯍꯣꯏ ꯏꯔꯥꯟꯒꯤ ꯑꯦꯒꯦꯟꯁꯇ ꯑꯣꯏꯈꯤꯕ ꯌꯥꯏ, ꯅꯍꯣꯏ ꯏꯔꯥꯟꯒꯤ ꯃꯤꯆꯪ ꯆꯪꯈꯤꯕ ꯌꯥꯏ꯫ ꯏꯔꯥꯟꯅ ꯁꯤꯜꯂꯛꯏꯁꯤꯅꯕꯨ ꯁꯤꯒꯤ ꯒꯜꯐ ꯃꯤꯗꯜ ꯏꯁꯁꯤꯗ ꯂꯩꯔꯤꯕ ꯑꯃꯦꯔꯤꯀꯥꯒꯤ ꯕꯦꯁ ꯄꯨꯝꯅꯃꯛꯁꯤ ꯊꯨꯒꯥꯏ ꯌꯩꯈꯥꯏꯔꯒ, ꯊꯨꯒꯥꯏ ꯌꯩꯈꯥꯏꯕꯒꯤ ꯃꯇꯨꯡꯗ ꯍꯥꯏꯔꯅꯤꯗꯅ ꯍꯧꯖꯤꯛꯀꯤ ꯗꯨꯕꯩꯗ ꯂꯣꯏꯅꯃꯛꯇꯅ ꯁꯦꯐꯇꯤꯅꯤ ꯍꯥꯏꯅ ꯂꯩꯔꯤꯕꯅꯤ꯫ ꯄꯥꯕ꯭ꯂꯤꯛ ꯄꯨꯝꯅꯃꯛꯅ ꯗꯨꯕꯩꯁꯤꯗ ꯑꯣꯐꯤꯁ ꯃꯈꯩ, ꯑꯗꯨꯗꯩꯗꯤ ꯑꯃ ꯑꯃ ꯂꯣꯏꯅ ꯕꯤꯖꯤꯅꯦꯁꯀꯤ ꯑꯁꯤꯗꯅꯦꯕ꯫ ꯑꯁꯤꯗ ꯐꯥꯎ ꯑꯦꯇꯦꯛ ꯇꯧꯕ ꯇꯥꯔꯒꯗꯤ ꯗꯨꯕꯩꯁꯤ ꯀꯌꯥꯝ ꯁꯦꯐ ꯂꯩꯕꯅꯣ ꯁꯤꯅꯦꯕ ꯀ꯭ꯋꯦꯛꯁꯟ ꯂꯥꯛꯀꯗꯧꯔꯤꯁꯦ꯫ ꯑꯃꯦꯔꯤꯀꯥꯕꯨ ꯁꯦꯐ ꯇꯧꯔꯁꯤꯅꯦꯕ꯫ ꯗꯨꯕꯩꯅ ꯍꯧꯖꯤꯛ ꯀꯞꯂꯒ, UAEꯅ ꯀꯞꯂꯒ ꯑꯃꯦꯔꯤꯀꯥꯗ ꯇꯝꯃꯨꯔꯅꯤ꯫ ꯑꯩꯒꯤꯗꯁꯨ ꯌꯥꯝꯅ ꯑꯦꯇꯦꯛ ꯇꯧꯔꯁꯤ ꯀꯔꯤꯒꯤꯅꯣ? ꯑꯊꯨꯕꯗ ꯂꯥꯟꯁꯤ ꯂꯦꯞꯍꯜꯂꯨ, ꯑꯊꯨꯕꯗ ꯊꯨꯅ ꯁꯤꯁꯐꯥꯌꯔ ꯇꯧ ꯍꯥꯏꯅ ꯄ꯭ꯔꯦꯁꯔꯗꯣ ꯇꯧꯅꯕ ꯍꯥꯏꯅ ꯏꯔꯥꯟꯒꯤ ꯇꯔꯞꯇꯒꯤ ꯑꯃꯦꯔꯤꯀꯥꯕꯨ ꯖꯨꯀꯤꯍꯟꯅꯕ ꯍꯥꯏꯅ ꯃꯤꯗꯜ ꯏꯁꯁꯤꯗ ꯇꯞꯇꯕꯤ ꯆꯤꯟꯖꯥꯛꯁꯦ ꯅꯥꯀꯜ ꯑꯃꯗ ꯍꯨꯟꯗ꯭ꯔꯤꯕꯅꯦꯕ꯫ ꯏꯔꯥꯟꯒꯤ ꯇꯔꯞꯇꯒꯤ ꯏꯖꯔꯥꯌꯦꯜꯗ ꯁꯨꯞꯂꯦꯞ ꯂꯦꯞꯇꯕꯤ ꯅꯝꯗꯅ ꯍꯧꯖꯤꯛꯁꯨ ꯇꯧꯔꯤꯕꯅꯤ꯫ ꯖꯤꯁ ꯇꯔꯥ ꯏꯔꯥꯟꯅ ꯃꯤꯗꯜ ꯏꯁꯇ ꯈꯣꯔꯆꯣ ꯇꯧꯔꯤꯗꯣ ꯃꯤꯁꯥꯏꯜ ꯗ꯭ꯔꯣꯟ ꯑꯗꯨ ꯇꯧꯗꯕꯤꯗ ꯏꯖꯔꯥꯌꯦꯜꯗ ꯇꯧꯕ ꯉꯝꯃꯦꯕ꯫ ꯁꯣꯝꯗꯁꯨ ꯕꯥꯠꯇꯨ ꯊꯨꯡꯍꯜꯂꯤꯕꯅꯦꯕ, ꯁꯣꯝꯗꯒꯤ ꯄ꯭ꯔꯦꯁꯔꯗꯨ ꯄꯤꯁꯅꯨ ꯍꯥꯏꯅ꯫ ꯃꯤꯗꯜ ꯏꯁꯇꯒꯤ ꯂꯥꯟꯒꯤ ꯑꯁꯜ ꯃꯛꯁꯠ ꯍꯥꯏꯕꯨ ꯃꯤꯗꯜ ꯏꯁꯇꯒꯤ ꯂꯩꯔꯤꯕ ꯑꯃꯦꯔꯤꯀꯥ ꯕꯦꯁ, ꯁꯤꯗ ꯂꯩꯔꯤꯕ UAE, ꯀꯇꯔ, ꯀꯨꯋꯦꯠ, ꯕꯦꯍꯔꯦꯟ, ꯁꯥꯎꯗꯤ, ꯑꯁꯤ ꯃꯈꯩꯁꯤꯅ ꯑꯃꯦꯔꯤꯀꯥꯒꯤ ꯃꯊꯛꯇ ꯄ꯭ꯔꯦꯁꯔꯗꯨ ꯄꯤꯅꯕ ꯍꯥꯏꯅ ꯑꯊꯨꯕꯗ ꯅꯪ ꯁꯤꯁꯐꯥꯌꯔ ꯇꯧ, ꯑꯩꯒꯤꯗ ꯂꯣꯏꯔꯦ, ꯑꯩꯒꯤꯗ ꯇꯨꯝꯂꯦ ꯍꯥꯏꯕꯗꯣ ꯃꯥ ꯀꯌꯥꯅꯤ ꯉꯥꯛꯀꯅꯤ? UAEꯗ ꯀꯔꯤ ꯂꯩ ꯏꯟꯇꯔꯁꯦꯞꯇꯔ? UAEꯗ ꯀꯔꯝꯕ ꯄꯣꯠ ꯂꯩꯌꯦꯕ? ꯑꯩꯈꯣꯏꯅ ꯂꯩꯔꯤꯁꯤꯗ ꯀꯔꯤ ꯄꯣꯠ ꯂꯩꯌꯦꯕ? ꯀꯩꯁꯨ ꯂꯩꯇꯕ꯫ ꯕꯁ ꯑꯃꯦꯔꯤꯀꯥꯒꯤ ꯂꯦꯡꯕꯥꯟꯗ ꯇꯣꯡꯂꯦꯒ ꯍꯤꯡꯉꯤꯕ ꯉꯥꯛꯇꯅꯦꯕ꯫ ꯑꯗꯨꯁꯨ ꯒ꯭ꯌꯥꯟ ꯇꯥꯕ, ꯑꯃꯗꯨꯁꯨ ꯒ꯭ꯌꯥꯟ ꯇꯥꯕ꯫ ꯑꯦꯁ, ꯀꯔꯤ ꯋꯥꯅꯣꯅꯦ ꯍꯧꯖꯤꯛ ꯂꯥꯟ ꯇꯧꯗ꯭ꯔꯤꯕ꯭ꯔꯥ ꯍꯥꯏꯕꯗꯤ ꯏꯔꯥꯟꯒꯤ ꯇꯔꯞꯇꯒꯤ ꯑꯃꯦꯔꯤꯀꯥꯕꯨꯁꯨ, ꯏꯔꯥꯟꯒꯤ ꯇꯔꯞꯇꯒꯤ ꯏꯖꯔꯥꯌꯦꯜꯕꯨ ꯁꯨꯛꯇꯨꯝ ꯇꯨꯝꯍꯟꯗ꯭ꯔꯤꯕꯅꯤ, ꯂꯣꯏꯔꯦꯕ꯫ ꯏꯔꯥꯟꯒꯤ ꯇꯔꯞꯇꯒꯤ ꯏꯖꯔꯥꯌꯦꯜꯕꯨ ꯁꯨꯛꯇꯨꯝ ꯇꯨꯝꯍꯜꯂꯣꯏ ꯍꯥꯏꯔꯤꯕꯅꯤ꯫ ꯍꯧꯖꯤꯛ ꯍꯧꯈ꯭ꯔꯦ, ꯂꯧꯔꯥꯡꯗꯒꯤ ꯍꯧꯈ꯭ꯔꯦ ꯏꯔꯥꯟꯒꯤ ꯇꯔꯞꯇꯒꯤ꯫ ꯉꯁꯤꯅꯕꯨ ꯏꯔꯥꯟꯒꯤ ꯇꯔꯞꯇꯒꯤ ꯑꯆꯧ ꯑꯆꯧꯕ ꯃꯤꯁꯥꯏꯜꯅꯤ ꯀꯥꯞꯂꯤꯁꯦ꯫ ꯃꯈꯣꯏꯒꯤ ꯍꯧꯖꯤꯛꯀꯤ ꯈꯩꯕꯔ ꯀꯔꯥ ꯍꯥꯏꯔꯤꯕ, ꯃꯥꯗ꯭ꯔꯦ ꯈꯨꯔꯝ ꯁꯦꯍꯔ, ꯐꯇꯥꯍ ꯀꯔꯥ ꯍꯥꯏꯔꯤꯗꯣ ꯂꯣꯏꯅꯃꯛꯇ ꯍꯦꯟꯅ ꯄꯥꯋꯔꯐꯨꯜ ꯃꯤꯁꯥꯏꯜꯅꯤ ꯏꯔꯥꯟꯗ꯫ ꯑꯗꯨꯒ ꯃꯤꯗꯜ ꯏꯁꯇ ꯇꯧꯔꯤꯕ ꯃꯈꯩꯗꯣ ꯃꯆꯥ ꯃꯆꯥꯅꯤ, ꯆꯍꯤ ꯑꯃ ꯑꯃ ꯍꯥꯏꯅ ꯃꯈꯣꯏꯒꯤ ꯃꯆꯥ ꯃꯆꯥ 1000 ꯀꯤꯂꯣꯃꯤꯇꯔ꯫ ꯑꯗꯨꯒ ꯑꯁꯤ ꯄꯨꯝꯅꯃꯛꯁꯤꯒꯤ ꯕꯦꯁ ꯑꯃꯁꯨꯡ ꯏꯖꯔꯥꯌꯦꯜꯒꯤ ꯂꯩꯐꯝ ꯄꯨꯝꯅꯃꯛꯀꯤ ꯂꯣꯀꯦꯁꯟ ꯑꯃꯁꯨꯡ ꯀꯩꯅꯣꯝ ꯄꯤꯔꯤꯁꯤꯅ ꯆꯩꯅꯥꯒꯤ ꯇꯔꯞꯇꯒꯤ꯫ ꯆꯩꯅꯥꯒꯤ ꯇꯔꯞꯇꯒꯤ ꯐꯖꯅ ꯖꯨꯝ ꯇꯧꯔꯒ ꯁꯦꯇꯦꯂꯥꯏꯠꯀꯤ ꯇꯔꯞꯇꯒꯤ ꯁꯤꯗ ꯁꯤ ꯂꯩ, ꯁꯤꯗ ꯁꯤ ꯂꯩ ꯍꯥꯏꯅ ꯏꯔꯥꯟꯗ ꯗꯥꯇꯥ ꯄꯨꯝꯅꯃꯛ ꯄꯤꯔꯤꯕꯅꯤ꯫ ꯑꯗꯨꯒꯤ ꯃꯇꯨꯡꯗꯅꯤ ꯏꯔꯥꯟꯒꯤ ꯇꯔꯞꯇꯒꯤ ꯁ꯭ꯇ꯭ꯔꯥꯏꯛ ꯇꯧꯔꯤꯗꯣ꯫ ꯑꯗꯨꯒ ꯏꯔꯥꯟꯒꯤ ꯇꯔꯞꯇꯒꯤ ꯔꯦꯁꯤꯗꯦꯟꯠ ꯑꯦꯔꯤꯌꯥꯗ, ꯗꯨꯕꯥꯏ ꯑꯣꯏꯒꯦꯔꯥ, ꯕꯦꯍꯔꯦꯟ ꯑꯣꯏꯒꯦꯔꯥ, ꯑꯗꯨꯗ ꯕꯤꯜꯗꯤꯡ ꯑꯃꯃꯝꯗ ꯍꯤꯠ ꯑꯣꯏꯍꯜꯂꯤꯗꯣ, ꯑꯗꯨꯅ ꯃꯣꯏ ꯄꯥꯡꯍꯜꯂꯤꯕ꯫ ꯏꯖꯔꯥꯌꯦꯜ, ꯕꯦꯍꯔꯦꯟꯕꯨꯁꯨ ꯃꯤꯗꯜ ꯏꯁꯇ ꯂꯩꯔꯤꯕ ꯃꯈꯩꯁꯦ, ꯅꯤꯡꯊꯧ ꯃꯈꯩꯁꯦ ꯃꯃꯤꯠꯁꯦ ꯄꯥꯡꯍꯜꯂꯤꯕ꯫ ꯈꯪꯉꯤꯕ꯭ꯔꯥꯅꯦ? ꯅꯠꯇ꯭ꯔꯗꯤ ꯏꯔꯥꯟ ꯃꯐꯝꯗꯨꯗ ꯇꯧ, ꯕꯦꯍꯔꯦꯟꯒꯤ ꯃꯈꯣꯏꯒꯤ ꯑꯃꯦꯔꯤꯀꯥꯟꯒꯤ ꯕꯦꯁ ꯂꯣꯏꯈ꯭ꯔꯦ, ꯄꯨꯔꯥ ꯂꯣꯏꯈ꯭ꯔꯦ꯫ ꯀꯇꯔꯗ ꯄꯨꯔꯥ ꯂꯣꯏꯈ꯭ꯔꯦ꯫ ꯀꯨꯋꯦꯠꯇꯗꯤ ꯅꯥꯀꯜ ꯏꯔꯣꯏꯗꯩꯅꯤ ꯇꯧꯔꯤꯕ꯫ ꯀꯨꯋꯦꯠꯇꯒꯤꯁꯨ, ꯑꯗꯨꯗꯩꯗꯤ ꯀꯨꯋꯦꯠꯇ ꯒ꯭ꯔꯨꯞ ꯑꯃ ꯂꯩꯔꯤꯗꯣ ꯏꯔꯥꯟꯒꯤ ꯁꯄꯣꯔꯠꯇ, ꯑꯗꯨꯒꯤ ꯇꯔꯞꯇꯒꯤꯁꯨ ꯑꯗꯨꯝ ꯂꯣꯏꯈ꯭ꯔꯦ꯫ ꯏꯔꯥꯟꯒꯤ ꯅ꯭ꯌꯨꯀ꯭ꯂꯤꯌꯔ ꯇꯦꯁꯀꯤ ꯋꯥ ꯇꯥꯅꯤꯡꯉꯤ꯫ ꯏꯔꯥꯟꯒꯤ ꯅ꯭ꯌꯨꯀ꯭ꯂꯤꯌꯔ ꯇꯦꯁꯁꯤꯒꯤ ꯋꯥ ꯁꯤꯅꯤ, ꯕ꯭ꯔꯣ꯫ ꯏꯔꯥꯟꯒꯤ ꯍꯧꯖꯤꯛꯀꯤ ꯅ꯭ꯌꯨꯀ꯭ꯂꯤꯌꯔ ꯁꯥꯏꯠ ꯃꯅꯥꯛꯇ ꯖꯃꯤꯟꯗꯒꯤ 10 ꯀꯤꯂꯣꯃꯤꯇꯔ, 10 ꯀꯤꯂꯣꯃꯤꯇꯔ ꯃꯅꯨꯡꯗ ꯖꯣꯍꯔꯥ ꯍꯥꯕꯒꯤ ꯋꯥꯅꯤ꯫ ꯑꯗꯨꯗꯒꯤ ꯖꯣꯍꯔꯥ ꯑꯩꯈꯣꯏꯒꯤ ꯂꯩꯕꯥꯛ ꯅꯤꯛꯄꯁꯦ ꯍꯧꯔꯛꯄꯒꯤ ꯋꯥꯅꯤ꯫ ꯑꯁꯤꯗ ꯀꯣꯡꯒꯥꯏ ꯑꯃꯅꯕꯨ ꯂꯥꯟꯒꯤ ꯃꯔꯝꯗ ꯌꯥꯝꯅ ꯁꯥꯊꯤꯅ ꯑꯥꯔꯇꯤꯀꯜ ꯏꯕ, ꯂꯥꯟꯒꯤ ꯃꯔꯝꯗ ꯍꯃꯦꯁꯥ ꯅꯩꯅꯕ ꯃꯤꯅ ꯍꯥꯏꯔꯤꯁꯤꯅꯕꯨ ꯏꯔꯥꯟꯒꯤ ꯃꯈꯨꯠꯇ ꯍꯥꯟꯅꯗꯒꯤꯁꯨ ꯌꯨꯔꯦꯅꯤꯌꯝ 60% ꯏꯟꯔꯤꯆꯃꯦꯟ ꯇꯧꯕ ꯂꯩ꯫ ꯌꯨꯔꯦꯅꯤꯌꯝ 60% ꯏꯟꯔꯤꯆꯃꯦꯟ ꯇꯧꯕ ꯂꯩꯕ ꯌꯨꯔꯦꯅꯤꯌꯝꯁꯤꯅ ꯅ꯭ꯌꯨꯀ꯭ꯂꯤꯌꯔ ꯋꯦꯄꯟ 11 ꯁꯥꯕ ꯑꯣꯛꯏꯁꯤꯅꯤ꯫ ꯍꯧꯖꯤꯛꯁꯨ ꯗꯥꯕꯤ ꯇꯧꯗꯅ ꯍꯥꯏꯕꯅꯤ, ꯑꯃꯦꯔꯤꯀꯥꯒꯤ ꯋꯤꯠꯀꯣꯐꯅꯁꯨ ꯍꯥꯏꯔꯤꯕꯅꯤ, ꯑꯃꯦꯔꯤꯀꯥꯅꯁꯨ ꯍꯥꯏꯔꯤꯕꯅꯤ, ꯏꯖꯔꯥꯌꯦꯜꯅꯁꯨ ꯍꯥꯏꯔꯤꯕꯅꯤ, 60% ꯌꯨꯔꯦꯅꯤꯌꯝ ꯏꯟꯔꯤꯆꯃꯦꯟ ꯇꯧꯕꯁꯤꯅ ꯅ꯭ꯌꯨꯀ꯭ꯂꯤꯌꯔ ꯋꯦꯄꯟ, ꯅ꯭ꯌꯨꯀ꯭ꯂꯤꯌꯔ ꯕꯣꯝ 11 ꯁꯥꯕ ꯑꯣꯛꯏꯁꯤꯅꯤ꯫ ꯑꯗꯨ ꯃꯌꯥꯝꯅ ꯍꯥꯏꯔꯤꯁꯤꯅꯕꯨ ꯀꯔꯤꯒꯨꯝꯕ ꯍꯧꯖꯤꯛꯀꯤ ꯇꯟꯖꯥ ꯅꯠꯇꯕꯤꯗ ꯖꯣꯍꯔꯥ ꯍꯥꯔꯤꯁꯤ ꯂꯩꯕꯥꯛ ꯃꯅꯨꯡꯗ ꯅ꯭ꯌꯨꯀ꯭ꯂꯤꯌꯔ ꯋꯦꯄꯟꯁꯤ ꯇꯦꯁ ꯇꯧꯈ꯭ꯔꯕ꯭ꯔꯥ ꯏꯔꯥꯟꯒꯤ ꯇꯔꯞꯇꯒꯤ? ꯑꯁꯤꯅꯤ ꯃꯌꯥꯝꯅ ꯍꯥꯏꯔꯤꯁꯦ, ꯕ꯭ꯔꯣ ꯃꯌꯥꯝ꯫ ꯑꯗꯨ ꯇꯧꯔꯝꯕꯁꯨ ꯌꯥꯏ꯫ ꯀꯔꯤꯒꯤ ꯍꯥꯏꯕꯗꯤ ꯍꯥꯟꯅ ꯅ꯭ꯌꯨꯀ꯭ꯂꯤꯌꯔꯒꯤ ꯃꯔꯝꯗ ꯐꯠꯋꯥ ꯄꯤꯔꯝꯕ ꯃꯤꯗꯨꯗꯤ ꯁꯍꯤꯗ ꯇꯧꯊꯣꯛꯈ꯭ꯔꯦ ꯃꯈꯣꯏꯅ꯫ ꯑꯗꯨꯒꯨꯝꯕ ꯃꯤꯗꯨ ꯂꯩꯔꯝꯃꯗꯤ ꯉꯁꯤ ꯂꯥꯟꯁꯤ ꯑꯗꯨꯛ ꯁꯥꯡꯅ ꯆꯠꯊꯗꯦ꯫ ꯌꯥꯝꯅ ꯑꯍꯜꯅꯤꯅ ꯌꯥꯝꯅ ꯁꯥꯊꯤꯅ ꯈꯜꯂꯦꯕ꯫ ꯍꯧꯖꯤꯛꯇ ꯏꯔꯥꯟꯒꯤ ꯀꯃꯥꯟ, ꯏꯔꯥꯟꯒꯤ ꯃꯀꯣꯛꯁꯤꯡꯗꯨꯅ ꯍꯧꯖꯤꯛ ꯂꯥꯟ ꯇꯧꯔꯝꯃꯤꯁꯤ ꯌꯪ ꯏ ꯊꯧꯒꯠꯂꯛꯄ ꯉꯥꯛꯇꯅꯤ꯫ ꯁꯨꯕꯜꯍꯜꯂꯣꯏ ꯍꯥꯏꯈ꯭ꯔꯕ꯫ ꯑꯁꯤꯅꯕ ꯑꯃꯦꯔꯤꯀꯥꯅ ꯈꯜꯂꯝꯕ ꯋꯥꯈꯜ ꯄꯨꯝꯅꯃꯛꯇꯣ ꯂꯣꯏꯅ ꯏꯁꯤꯡꯗ ꯖꯔ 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 ꯂꯥꯎꯅ ꯆꯠꯈ꯭ꯔꯕ꯫ ꯏꯁꯤꯡꯗ ꯂꯣꯏꯅ ꯆꯠꯈ꯭ꯔꯕ꯫ ꯁꯥꯅꯤ, ꯁꯣꯏꯗꯅꯃꯛꯀꯤ ꯁꯥꯅꯤ꯫ ꯍꯧꯖꯤꯛꯇꯤ ꯅ꯭ꯌꯨꯀ꯭ꯂꯤꯌꯔꯁꯨ ꯁꯥꯅꯤ, ꯂꯣꯏꯅꯃꯛꯁꯨ ꯁꯥꯅꯤ ꯏꯔꯥꯟꯒꯤ ꯇꯔꯞꯇꯒꯤ꯫ ꯌꯦꯡꯉꯨ, ꯁꯤꯗ ꯂꯥꯟꯁꯤꯗ ꯏꯖꯔꯥꯌꯦꯜꯇꯒꯤ ꯅꯠꯇꯦ, ꯏꯔꯥꯟꯒꯤꯁꯨ ꯌꯥꯝ ꯁꯥꯊꯤꯅ ꯄꯕ꯭ꯂꯤꯛ, ꯌꯥꯝ ꯁꯥꯊꯤꯅ ꯄꯕ꯭ꯂꯤꯛ ꯗꯦꯃꯦꯖꯅꯤ, ꯌꯥꯝ ꯁꯥꯊꯤꯅ ꯄꯕ꯭ꯂꯤꯛ ꯁꯤꯔꯤꯕꯅꯤ꯫ ꯑꯗꯨꯒ ꯄꯕ꯭ꯂꯤꯛ ꯁꯤꯔꯁꯨ ꯖꯤꯁ ꯇꯔꯥ ꯏꯖꯔꯥꯌꯦꯜꯒꯤ ꯍꯧꯖꯤꯛꯀꯤ ꯅꯨꯛꯁꯥꯟ ꯑꯣꯏꯔꯤꯁꯦ, ꯏꯖꯔꯥꯌꯦꯜꯁꯤ ꯂꯩꯔꯤ ꯐꯥꯎꯕ ꯑꯩ ꯋꯥꯈꯜꯗ ꯃꯅꯤꯄꯨꯔꯗꯁꯨ ꯁꯥꯟꯇꯤ ꯑꯣꯏꯔꯣꯏ ꯕ꯭ꯔꯣ ꯃꯌꯥꯝ꯫ ꯑꯁꯦꯡꯕ ꯋꯥꯅꯤ, ꯁꯐꯟ ꯁꯐ ꯋꯥꯅꯤ꯫ ꯃꯌꯥꯝ ꯋꯥꯔꯧꯔꯦ, ꯋꯥꯔꯧꯗ꯭ꯔꯦ, ꯋꯥꯔꯧꯒꯅꯨ꯫ ꯑꯩ ꯑꯁꯦꯡꯕ ꯋꯥꯗꯨ ꯍꯥꯏꯗꯧꯔꯤꯕꯅꯤ꯫ ꯀꯔꯤ ꯍꯥꯏꯕꯗꯤ ꯁꯣꯝꯗꯒꯤ ꯌꯥꯝ ꯁꯥꯊꯤꯅ ꯃꯇꯦꯡ ꯑꯃ ꯆꯠꯂꯦꯕ ꯑꯗꯣꯝꯗꯁꯨ꯫ ꯁꯣꯏꯗꯅꯃꯛꯀꯤ ꯆꯠꯂꯝꯒꯅꯦꯕ꯫ ꯃꯈꯣꯏꯒꯤ ꯏꯒꯤ ꯃꯔꯤꯁꯦ ꯌꯥꯝꯅ ꯂꯨꯏꯌꯦꯕ꯫ ꯑꯗꯨꯅ ꯃꯈꯣꯏꯁꯤꯅ ꯂꯩꯔꯤ ꯐꯥꯎꯕ ꯁꯥꯟꯇꯤ ꯂꯩꯔꯣꯏ꯫ ꯁꯦꯡꯅ ꯍꯥꯏꯕꯗ ꯃꯈꯣꯏꯁꯤꯅ ꯍꯧꯖꯤꯛ ꯌꯦꯡꯉꯨ, ꯒꯥꯖꯥ ꯍꯥꯏꯔꯦ, ꯐꯤꯂꯤꯁꯇꯤꯟ ꯍꯥꯏꯔꯦ, ꯍꯧꯖꯤꯛ ꯂꯦꯕꯅꯟꯒ, ꯂꯦꯕꯅꯟꯒꯤ ꯃꯅꯨꯡꯗ ꯕꯦꯔꯨꯠꯇ ꯃꯈꯣꯏꯅ ꯁ꯭ꯇ꯭ꯔꯥꯏꯛ ꯇꯧꯈ꯭ꯔꯤꯁꯤꯗꯤ, ꯑꯗꯨꯒ ꯇꯦꯍꯔꯟꯗ ꯃꯈꯣꯏꯅ ꯁ꯭ꯇ꯭ꯔꯥꯏꯛ ꯇꯧꯈ꯭ꯔꯤꯁꯤꯗꯤ, ꯀꯨꯅꯣ ꯌꯦꯡꯊꯤꯗꯕꯤꯅꯤ꯫ ꯁꯤꯗ ꯄꯕ꯭ꯂꯤꯛ ꯂꯩ, ꯁꯤꯗ ꯀꯩꯅꯣꯝ ꯂꯩ꯫ ꯏꯔꯥꯟꯒꯤ ꯇꯔꯞꯇꯒꯤ ꯍꯧꯖꯤꯛ ꯐꯥꯎꯕꯗ ꯁ꯭ꯇ꯭ꯔꯥꯏꯛ ꯇꯧꯔꯤꯁꯤꯗ ꯑꯃ ꯐꯥꯎꯕ ꯁꯤꯚꯤꯂꯤꯌꯟ ꯇꯥꯔꯒꯦꯠ ꯇꯧꯔꯒ ꯇꯧꯗ꯭ꯔꯤ꯫ ꯏꯔꯥꯟꯒꯤ ꯇꯔꯞꯇꯒꯤ ꯖꯣꯇꯣ ꯁ꯭ꯇ꯭ꯔꯥꯏꯛ ꯇꯧꯔꯤ ꯃꯈꯩꯁꯤ, ꯃꯤꯁꯥꯏꯜ ꯀꯥꯞꯂꯤ ꯃꯈꯩꯁꯤ, ꯏꯖꯔꯥꯌꯦꯜꯒꯤ ꯑꯩꯈꯣꯏꯒꯤ IDFꯀꯤ ꯁꯥꯏꯠꯇ, ꯃꯈꯣꯏꯒꯤ ꯃꯨꯁꯥꯗꯀꯤ ꯁꯥꯏꯠꯇ, ꯃꯈꯣꯏꯒꯤ ꯏꯟꯇꯤꯂꯤꯖꯦꯟꯁ ꯑꯣꯐꯤꯁꯇ, ꯃꯈꯣꯏꯒꯤ ꯑꯣꯐꯤꯁꯥꯔꯒꯤ ꯑꯣꯐꯤꯁꯇ ꯑꯃ ꯑꯃ ꯁꯤ ꯈꯛꯇꯇꯅꯤ꯫ ꯑꯗꯨꯒ ꯃꯤꯗꯜ ꯏꯁꯇ ꯇꯧꯔꯤꯁꯤꯁꯨ ꯏꯔꯥꯟꯒꯤ ꯇꯔꯞꯇꯒꯤ ꯑꯃꯦꯔꯤꯀꯥꯟ ꯕꯦꯁ ꯑꯁꯤꯅꯆꯤꯡꯕꯗ꯫ ꯑꯗꯨꯒ ꯏꯖꯔꯥꯌꯦꯜ ꯑꯃꯁꯨꯡ ꯑꯃꯦꯔꯤꯀꯥꯒꯤ ꯇꯔꯞꯇꯒꯤ ꯏꯔꯥꯟꯒꯤ ꯃꯅꯨꯡꯗ ꯁ꯭ꯇ꯭ꯔꯥꯏꯛ ꯇꯧꯔꯛꯏꯁꯤꯅ ꯄꯨꯔꯥ ꯁꯤꯚꯤꯂꯤꯌꯟ ꯄꯨꯔꯥ ꯇꯥꯔꯒꯦꯠ ꯇꯧꯔꯤꯕꯅꯤ꯫ ꯁꯤꯚꯤꯂꯤꯌꯟ ꯀꯔꯤꯒꯤ ꯍꯥꯏꯕꯗꯤ ꯂꯝꯕꯤꯗ ꯊꯣꯛꯂꯛꯅꯕ ꯍꯥꯏꯅ꯫ ꯑꯗꯨ ꯁꯤꯚꯤꯂꯤꯌꯟ ꯂꯝꯕꯤꯗ ꯊꯣꯛꯂꯛ ꯌꯥꯕ ꯁ꯭ꯇ꯭ꯔꯥꯏꯛ ꯃꯔꯛꯁꯤꯗꯁꯨ, ꯂꯥꯟ ꯇꯧꯔꯤꯕꯩ ꯃꯔꯛꯁꯤꯗꯁꯨ ꯏꯔꯥꯟꯗ ꯌꯥꯝ ꯁꯥꯊꯤꯅ ꯂꯝꯕꯤꯗ ꯁꯤꯚꯤꯂꯤꯌꯟ ꯊꯣꯛꯂꯛꯏ꯫ ꯁꯔꯀꯥꯔꯒꯤ ꯁꯄꯣꯔꯠꯇ ꯑꯊꯨꯕꯗ ꯕꯗꯂꯥ ꯂꯧꯁꯤꯅꯤ꯫ ꯏꯔꯥꯟꯒꯤ ꯁꯨꯄ꯭ꯔꯤꯝ ꯂꯤꯗꯔ ꯑꯂꯤ ꯈꯣꯃꯦꯅꯤꯒꯤ ꯍꯧꯖꯤꯛꯀꯤ ꯍꯧꯖꯤꯛ ꯕꯗꯂꯥ ꯂꯧꯁꯤꯅꯤ꯫ ꯍꯧꯖꯤꯛꯀꯤ ꯍꯧꯖꯤꯛ ꯅ꯭ꯌꯨꯀ꯭ꯂꯤꯌꯔ ꯕꯣꯝ ꯁꯥꯎꯁꯤꯅꯤ ꯄꯕ꯭ꯂꯤꯛꯅ ꯍꯥꯏꯔꯤꯁꯦ꯫ ꯍꯧꯖꯤꯛꯀꯤ ꯍꯧꯖꯤꯛ ꯅ꯭ꯌꯨꯀ꯭ꯂꯤꯌꯔ ꯕꯣꯝ ꯁꯥꯔꯒ ꯍꯧꯖꯤꯛꯀꯤ ꯍꯧꯖꯤꯛ ꯏꯖꯔꯥꯌꯦꯜ ꯃꯊꯛꯇ ꯂꯪꯊꯧ ꯍꯥꯏꯔꯤꯕꯅꯤ꯫ ꯍꯧꯖꯤꯛꯀꯤ ꯑꯗꯨꯛ ꯌꯥꯝꯅ ꯒꯔꯝꯅꯤ ꯄꯕ꯭ꯂꯤꯛ꯫ ꯑꯣꯜ ꯋꯥꯔꯜꯗ ꯍꯧꯖꯤꯛ ꯄꯨꯔꯥ ꯑꯃꯦꯔꯤꯀꯥꯒꯤ ꯃꯃꯥꯏꯗ ꯃꯇꯤꯟ ꯁꯤꯠꯆꯜꯂꯤꯕꯅꯤ, ꯏꯖꯔꯥꯌꯦꯜꯒꯤ ꯃꯃꯥꯏꯗ ꯃꯇꯤꯟ ꯁꯤꯠꯆꯜꯂꯤꯕꯅꯤ꯫ ꯏꯖꯔꯥꯌꯦꯜ ꯃꯅꯨꯡꯗ ꯐꯥꯎꯕ ꯍꯧꯖꯤꯛꯀꯤ ꯂꯥꯟꯁꯤꯒꯤ ꯃꯇꯥꯡꯗ ꯃꯈꯣꯏ ꯃꯅꯨꯡꯗ ꯐꯥꯎꯕ ꯁꯨꯅꯕ ꯐꯨꯅꯕ ꯌꯥꯎꯔꯕꯅꯤ꯫ ꯃꯈꯣꯏ ꯃꯁꯦꯟꯗ ꯐꯥꯎꯕ ꯀꯔꯤ ꯁꯨꯗꯥꯒꯤꯅꯣ ꯏꯔꯥꯟꯗ ꯍꯧꯔꯨꯔꯤꯁꯦ ꯍꯥꯏꯅ꯫ ꯏꯖꯔꯥꯌꯦꯜꯒꯤ ꯍꯧꯖꯤꯛꯀꯤ ꯇꯦꯜ ꯑꯕꯤꯕꯇ ꯂꯩꯔꯤꯕ ꯄꯕ꯭ꯂꯤꯛ ꯄꯨꯝꯅꯃꯛꯅ ꯍꯥꯏꯔꯝꯅꯤ, ꯑꯊꯨꯕꯗ ꯑꯃꯨꯛꯇ ꯂꯥꯟꯁꯤ ꯂꯦꯞꯄꯤꯔꯣ ꯍꯥꯏꯅ ꯀꯞꯇꯅ ꯂꯥꯎꯗꯅ ꯆꯦꯜꯂꯕꯅꯤꯅ ꯄꯕ꯭ꯂꯤꯛ ꯃꯈꯩ꯫ ꯕꯪꯀꯔꯗꯩ ꯊꯣꯛꯇ꯭ꯔꯕꯅꯤꯅꯦ꯫ ꯑꯦꯛ ꯅꯝꯕꯔ, ꯗꯨꯏ ꯅꯝꯕꯔ ꯕꯪꯀꯔꯗ ꯇꯧꯔꯕꯅꯤꯅꯦ꯫ ꯍꯨꯏꯌꯦꯜꯒꯨꯝꯅ ꯇꯧꯕꯒꯨꯝ ꯇꯧꯔꯕꯅꯤꯅꯦ ꯕꯪꯀꯔ ꯃꯅꯨꯡꯗ꯫ ꯂꯣꯠꯈ꯭ꯔꯦꯅꯦ꯫ ꯑꯔꯥꯡꯗꯒꯤ ꯅꯦꯇꯟꯌꯥꯍꯨꯒꯤ ꯑꯇꯥ ꯄꯇꯥ ꯂꯩꯇꯦꯅꯦ꯫ ꯏꯔꯥꯟꯅ ꯗꯥꯕꯤ ꯇꯧꯗꯅ ꯍꯥꯏꯔꯤꯗꯣ, ꯅꯦꯇꯟꯌꯥꯍꯨꯒꯤ ꯃꯥꯒꯤ ꯑꯣꯐꯤꯁꯇ ꯍꯤꯠ ꯑꯣꯏ ꯍꯥꯏꯔꯤꯗꯣ, ꯑꯗꯨꯒꯤ ꯃꯇꯨꯡꯗꯒꯤ ꯅꯦꯇꯟꯌꯥꯍꯨꯒꯤ ꯑꯇꯥ ꯄꯇꯥ ꯂꯩꯇ꯭ꯔꯦꯅꯦ꯫ ꯏꯔꯥꯟꯅ ꯍꯧꯖꯤꯛ ꯄꯨꯔꯥ ꯂꯥꯏꯠ ꯀꯥꯞꯄꯒ ꯊꯤꯔꯤꯕꯅꯤ ꯅꯦꯇꯟꯌꯥꯍꯨꯁꯦ ꯀꯗꯥꯏꯗ ꯂꯩꯕꯅꯣ ꯍꯥꯏꯅ꯫ ꯏꯔꯥꯟꯒꯤ ꯃꯤꯁꯥꯏꯜꯅꯅꯦ, ꯗ꯭ꯔꯣꯟꯅꯅꯦ, ꯂꯥꯏꯠ ꯀꯥꯞꯄꯒ ꯊꯤꯔꯤꯕꯅꯤ꯫ ꯏꯔꯥꯟꯒꯤ ꯏꯟꯇꯦꯂꯤꯖꯦꯟꯁꯁꯨ ꯂꯩꯔꯤꯕꯅꯤ ꯏꯖꯔꯥꯌꯦꯜ ꯃꯅꯨꯡꯗ꯫ ꯑꯗꯨ ꯃꯈꯩꯗꯨꯅ ꯁꯨꯝ ꯊꯤꯔꯤꯕꯅꯤ ꯂꯥꯏꯠ ꯀꯥꯞꯄꯒ ꯀꯗꯥꯏꯗꯅꯣ ꯍꯥꯏꯔꯒ꯫ ꯑꯗꯨ ꯌꯥꯝꯅ ꯒꯔꯝꯅꯤ ꯋꯥꯔꯒꯤ ꯃꯇꯥꯡꯗ ꯍꯧꯖꯤꯛ ꯕ꯭ꯔꯣ ꯃꯌꯥꯝ꯫ ꯑꯗꯨꯒ ꯁꯦꯟꯇ꯭ꯔꯦꯜ ꯏꯖꯔꯥꯌꯦꯜ ꯄꯨꯔꯥ ꯏꯖꯔꯥꯌꯦꯜꯗ ꯃꯤ ꯂꯩꯕꯒꯤ ꯂꯥꯌꯛ ꯅꯠꯇ꯭ꯔꯦ꯫ ꯇꯦꯜ ꯑꯕꯤꯕ ꯑꯃꯁꯨꯡ ꯍꯥꯏꯐꯥ ꯃꯤ ꯂꯩꯕꯒꯤ ꯂꯥꯌꯛ ꯅꯠꯇ꯭ꯔꯦ꯫ ꯁꯥꯐ ꯀ꯭ꯂꯤꯌꯥꯔ ꯚꯤꯗꯤꯑꯣꯅꯤ꯫ ꯑꯩꯅ ꯑꯗꯨꯒꯨꯝꯕ ꯚꯤꯗꯤꯑꯣꯗꯨ ꯐꯦꯁꯕꯨꯛꯇ ꯅꯞꯄꯝꯅꯤ ꯕ꯭ꯔꯣ ꯃꯌꯥꯝ, ꯈꯔ ꯈꯔ ꯃꯇꯦꯛ ꯃꯇꯦꯛꯇꯣ꯫ ꯀꯔꯝ ꯂꯥꯟ ꯇꯧꯔꯤꯅꯣ, ꯀꯔꯤ ꯀꯩꯅꯣꯝꯅ ꯑꯩꯒꯤ ꯐꯦꯁꯕꯨꯛ ꯄꯦꯖ ꯍꯥꯏ ꯃꯥꯡꯈ꯭ꯔꯁꯨ ꯃꯥꯡꯖꯅꯤ, ꯗꯤꯂꯦꯠ ꯑꯣꯏꯈ꯭ꯔꯁꯨ ꯑꯣꯏꯖꯈꯤꯁꯅꯨ ꯍꯥꯏꯅ ꯅꯞꯂꯕꯅꯤ꯫ ꯑꯗꯨꯒ ꯌꯨꯇꯨꯕꯁꯤꯗꯗꯤ ꯃꯥꯡꯍꯜꯂꯔꯣꯏ ꯀꯥꯏꯅ ꯑꯩ ꯅꯞꯇ꯭ꯔꯤꯕꯅꯦꯕ꯫ ꯕꯁ ꯄꯥꯎꯗꯨ ꯈꯛꯇ ꯆꯦꯠꯇ ꯇꯨꯠꯇ ꯅꯞꯄꯤꯕꯅꯦꯕ꯫ ꯑꯃꯦꯔꯤꯀꯥꯒꯤ ꯁꯤꯞꯁꯤ ꯏꯔꯥꯟꯅ ꯑꯃꯨꯔꯛꯇꯤ ꯇꯥꯔꯒꯦꯠ ꯇꯧꯈ꯭ꯔꯦ꯫ ꯏꯔꯥꯟꯒꯤ ꯃꯈꯣꯏꯒꯤ ꯑꯦꯟꯇꯤ ꯀ꯭ꯔꯨꯁ ꯃꯤꯁꯥꯏꯜ ꯑꯗꯨꯅ, ꯃꯤꯁꯥꯏꯜ ꯑꯅꯤꯅ ꯂꯣꯟꯆ ꯇꯧꯕꯅꯤ, ꯑꯗꯨ ꯐꯪꯍꯧꯗ꯭ꯔꯦ꯫ ꯀꯔꯤꯒꯤꯅꯣ ꯐꯪꯗ꯭ꯔꯤꯕꯅꯣ ꯍꯥꯏꯕꯗ, ꯉꯁꯥꯏ ꯁꯤꯞꯁꯤꯅꯕꯨ ꯃꯐꯝ ꯑꯃꯗꯇ ꯂꯦꯞꯇꯅ ꯂꯩꯇꯕꯅꯤꯅ, ꯃꯥꯏꯀꯩ ꯃꯔꯤ ꯍꯔꯀꯠꯇꯨ ꯑꯣꯏꯕꯅꯤꯅ, ꯉꯁꯥꯏꯒꯤ ꯃꯦꯟ ꯇꯥꯔꯒꯦꯠꯇꯣ ꯀꯗꯥꯏꯗ ꯂꯩ ꯍꯥꯏꯕꯅꯣꯗꯤ ꯈꯪꯉꯤꯕꯅꯤ ꯏꯔꯥꯟꯒꯤ ꯇꯔꯞꯇꯒꯤꯁꯨ꯫ ꯑꯗꯨ ꯑꯣꯏꯔꯁꯨ ꯑꯗꯨꯒꯨꯝꯕꯗꯣ ꯀꯥꯞꯂꯛꯄ ꯀꯥꯟꯗ ꯃꯥꯅꯗꯤ ꯉꯁꯥꯏꯒꯤ ꯍꯔꯀꯠꯇꯨ ꯑꯣꯏꯕꯅꯤꯅ, ꯑꯗꯨꯅ ꯍꯤꯠ ꯑꯣꯏꯕ ꯉꯝꯗ꯭ꯔꯤꯕꯅꯤ꯫ ꯑꯗꯨꯁꯨ ꯁꯣꯏꯗꯅꯃꯛꯀꯤ ꯂꯥꯛꯀꯅꯤ꯫ ꯑꯗꯨꯁꯨ ꯏꯔꯥꯟꯒꯤ ꯇꯔꯞꯇꯒꯤ ꯃꯤꯁꯥꯏꯜ ꯑꯦꯇꯦꯛ ꯇꯧꯕꯗꯒꯤ ꯍꯧꯖꯤꯛ ꯑꯔꯕ ꯁꯥꯒꯔꯗꯒꯤ ꯍꯤꯟ ꯃꯍꯥꯁꯥꯒꯔ ꯌꯧꯈ꯭ꯔꯕꯅꯤ꯫ ꯃꯈꯣꯏꯒꯤ ꯍꯧꯖꯤꯛꯀꯤ ꯑꯦꯕ꯭ꯔꯥꯍꯥꯝ ꯂꯤꯡꯀꯣꯟ ꯀꯔꯥ ꯃꯥꯗ꯭ꯔꯦ ꯐꯣꯔꯠ ꯀꯔꯥ ꯍꯥꯏꯗꯣ ꯍꯤꯟ ꯃꯍꯥꯁꯥꯒꯔ ꯑꯣꯟꯊꯣꯛꯅ ꯂꯥꯞꯊꯣꯛꯈ꯭ꯔꯕꯅꯤ ꯏꯔꯥꯟꯒꯤ ꯕꯣꯔꯗꯔꯗꯩ꯫ ꯂꯥꯟ ꯍꯧꯔꯛꯄꯗꯒꯤ ꯏꯔꯥꯟꯒꯤ ꯇꯔꯞꯇꯒꯤ ꯖꯤꯁꯗꯤꯟ ꯗ꯭ꯔꯣꯟ ꯑꯃꯁꯨꯡ ꯃꯤꯁꯥꯏꯜꯅ ꯑꯦꯇꯦꯛ ꯇꯧꯕꯗꯒꯤ ꯑꯗꯨꯒꯨꯝꯕ ꯖꯍꯥꯖꯇꯨ ꯄꯥꯔꯁꯤꯌꯟ ꯒꯜꯐꯇꯒꯤ ꯑꯔꯕꯤꯌꯟ ꯁꯤ, ꯑꯔꯕꯤꯌꯟ ꯁꯤꯗꯒꯤ ꯍꯤꯟ ꯃꯍꯥꯁꯥꯒꯔ, ꯏꯟꯗꯤꯌꯥꯟ ꯑꯣꯁꯤꯌꯟꯗ ꯆꯠꯈ꯭ꯔꯕꯅꯦꯕ꯫ ꯏꯟꯗꯤꯌꯥꯟ ꯑꯣꯁꯤꯌꯟꯗ ꯍꯧꯖꯤꯛꯀꯤ ꯖꯍꯥꯖꯁꯦ ꯃꯅꯤꯡ ꯍꯜꯈ꯭ꯔꯕꯅꯦꯕ꯫ ꯍꯟꯗꯕ ꯌꯥꯔꯣꯏ꯫ ꯑꯗꯨꯒ ꯍꯧꯖꯤꯛꯇ ꯏꯟꯗꯤꯌꯥꯗ ꯊꯥꯎ ꯇꯥꯡꯉꯕ꯭ꯔꯥ ꯇꯥꯡꯗ꯭ꯔꯤꯕ꯭ꯔꯥ ꯑꯝꯇ ꯍꯥꯏꯕꯤꯔꯛꯎ꯫ ꯁꯣꯏꯗꯅꯃꯛꯀꯤ ꯇꯥꯡꯒꯅꯤꯃꯤꯅ ꯍꯌꯦꯡꯁꯤꯗ ꯒ꯭ꯌꯥꯁꯀꯤ ꯃꯃꯜꯁꯨ ꯍꯥꯏꯒꯠꯂꯅꯤꯃꯤꯅꯤ꯫ ꯕꯦ ꯕꯦ ꯈꯣꯡꯕ ꯍꯧꯔꯝꯅꯤ ꯍꯧꯖꯤꯛꯇꯤ ꯍꯧꯅ꯫ ꯑꯂꯣꯏꯕꯒꯤ ꯂꯥꯟ ꯍꯥꯏꯗ ꯇꯧꯒꯗꯧꯔꯤꯕꯅꯤ꯫ ꯑꯂꯣꯏꯕꯒꯤ ꯂꯥꯟ ꯁ꯭ꯇ꯭ꯔꯦꯠ ꯑꯣꯐ ꯍꯥꯔꯃꯨꯁ ꯍꯥꯏꯗ ꯂꯥꯛꯀꯗꯧꯔꯤꯕꯅꯤ꯫ ꯄꯨꯝꯅꯃꯛ ꯍꯥꯏꯗ ꯂꯣꯏꯅ ꯊꯨꯡꯒꯗꯧꯔꯤꯕꯅꯤ꯫ ꯃꯤꯗꯜ ꯏꯁꯀꯤ ꯀꯟꯇ꯭ꯔꯤ ꯃꯈꯩꯁꯨ, ꯏꯔꯥꯟꯁꯨ, ꯑꯃꯦꯔꯤꯀꯥꯁꯨ, ꯏꯖꯔꯥꯌꯦꯜꯁꯨ ꯍꯥꯏꯗ ꯊꯨꯡꯒꯗꯧꯔꯤꯕꯅꯤ꯫ ꯀꯔꯤꯒꯤ ꯍꯥꯏꯕꯗꯤ ꯍꯥꯏꯗ ꯊꯠꯂꯤꯕ ꯍꯥꯏ ꯃꯤꯗꯜ ꯏꯁꯀꯤ ꯖꯣꯇꯣ ꯍꯧꯖꯤꯛ ꯏꯔꯥꯟꯒꯤ ꯇꯔꯞꯇꯒꯤ ꯁ꯭ꯇ꯭ꯔꯥꯏꯛ ꯇꯧꯔꯤꯕ ꯗꯦꯁ ꯃꯈꯩꯁꯦ, ꯑꯣꯃꯥꯟ, ꯑꯩꯈꯣꯏꯅ ꯂꯩꯔꯤꯁꯤ, ꯀꯇꯔ, ꯕꯍꯔꯦꯟ, ꯗꯨꯕꯥꯏ, ꯑꯁꯤꯒꯤ ꯂꯝꯕꯤ ꯍꯥꯏꯗꯒꯤ ꯆꯠꯂꯤꯕꯅꯤ ꯃꯈꯣꯏꯒꯤ ꯕꯤꯖꯤꯅꯦꯁꯁꯦ꯫ ꯑꯦꯛ ꯅꯝꯕꯔꯗ ꯏꯔꯥꯟꯅ ꯍꯧꯖꯤꯛꯀꯤ ꯇꯨꯔꯤꯁ ꯕꯟ ꯇꯧꯁꯤꯟꯈ꯭ꯔꯦ꯫ ꯗꯨꯕꯥꯏ ꯇꯨꯕꯥꯏꯗ ꯍꯧꯖꯤꯛ ꯇꯨꯔꯤꯁ ꯇꯔꯥꯁ ꯀꯅꯥꯝꯇ ꯆꯪꯉꯔꯣꯏ꯫ ꯀꯔꯤꯒꯤ ꯍꯥꯏꯗꯤ ꯁꯦꯐ ꯃꯐꯝ ꯅꯠꯇ꯭ꯔꯦ ꯍꯥꯏꯈ꯭ꯔꯦ꯫ ꯑꯗꯨꯅ ꯍꯧꯖꯤꯛ ꯃꯈꯣꯏꯒꯤ ꯀꯔꯤꯗ ꯂꯥꯛꯑꯅꯤ? ꯃꯈꯣꯏꯒꯤ ꯃꯤꯠꯌꯦꯡꯁꯦ ꯊꯥꯎꯗ꯫ ꯗꯨꯕꯥꯏꯗꯁꯨ ꯊꯥꯎ ꯊꯣꯛꯏꯕꯅꯤ, ꯑꯃ ꯑꯃꯗꯁꯨ ꯊꯥꯎ ꯊꯣꯛꯏꯕꯅꯤ꯫ ꯊꯥꯎꯒꯤ ꯂꯝꯕꯤꯗꯤ ꯏꯔꯥꯟꯅ ꯕꯟ ꯇꯧꯈ꯭ꯔꯦ꯫ ꯑꯁꯤꯗ ꯍꯧꯖꯤꯛ ꯄꯣꯏꯟ ꯄꯨꯝꯅꯃꯛꯁꯦ, ꯑꯁꯜ ꯃꯦꯟ ꯄꯣꯏꯟꯁꯦ ꯁꯤꯗꯅꯤ ꯂꯥꯛꯀꯗꯧꯔꯤꯁꯦ꯫ ꯊꯥꯎꯒꯤ ꯂꯝꯕꯤꯗ, ꯇꯨꯔꯤꯁꯀꯤ ꯂꯝꯕꯤ, ꯐ꯭ꯂꯥꯏꯠ ꯂꯣꯏꯅ ꯕꯟ, middle east A to Z flight ꯂꯣꯏꯅ ꯕꯟ꯫ ꯍꯧꯖꯤꯛ ꯕꯁ ꯐ꯭ꯂꯥꯏꯠ ꯑꯃ ꯑꯅꯤ ꯄꯥꯏꯔꯤꯗꯨꯅ ꯀꯔꯤꯅꯣ ꯍꯥꯏꯕꯗ, ꯆꯥꯏꯅꯥ, ꯔꯁꯤꯌꯥ, ꯑꯃ ꯑꯃ ꯗꯦꯁꯀꯤ ꯌꯨꯔꯣꯞ ꯀꯟꯇ꯭ꯔꯤꯒꯤ ꯃꯤ ꯂꯩꯕ ꯃꯈꯩꯗꯣ ꯑꯗꯨ ꯂꯧꯊꯣꯛꯏꯕꯅꯤ ꯍꯧꯖꯤꯛ ꯃꯐꯝ ꯃꯐꯝꯁꯤꯗꯒꯤ꯫ ꯇꯥꯡꯒꯅꯤ, ꯇꯥꯡꯒꯅꯤ, ꯃꯅꯤꯄꯨꯔꯗꯁꯨ ꯇꯥꯡꯂꯛꯑꯅꯤ, ꯖꯍꯤꯔ ꯆꯦꯁꯝ ꯁꯣꯏꯗ꯭ꯔꯕꯅꯤ꯫ ꯍꯧꯖꯤꯛ ꯅ꯭ꯌꯨꯀ꯭ꯂꯤꯌꯔ ꯇꯦꯁꯀꯤꯁꯦ ꯃꯌꯥꯝꯅ ꯍꯥꯏꯔꯤꯕꯅꯤ, ꯄꯥꯎꯒꯤ ꯂꯥꯟꯒꯤ ꯃꯔꯝꯗ 24 ꯘꯟꯇꯥ ꯁꯨꯝ ꯀꯂꯝ ꯄꯥꯏꯔꯒ ꯏꯗꯅ ꯂꯩꯕꯗꯣ, ꯑꯗꯨꯅ ꯍꯥꯏꯔꯤꯕ ꯏꯔꯥꯟꯁꯤ ꯇꯦꯁ ꯇꯧꯈ꯭ꯔ ꯃꯥꯜꯂꯦ ꯁꯤꯅꯤ꯫ ꯑꯗꯨꯃꯛꯄꯨ ꯏꯔꯥꯟꯒꯤ ꯇꯔꯞꯇꯒꯤ ꯂꯪꯊꯕꯒꯤ ꯃꯇꯨꯡꯗ ꯇꯦꯁꯄꯨ ꯇꯧꯈ꯭ꯔꯗꯤ ꯑꯂꯣꯏꯕꯤ ꯁ꯭ꯇꯦꯞꯇ ꯏꯔꯥꯟꯒꯤ ꯇꯔꯞꯇꯒꯤ ꯁꯣꯏꯗꯅꯃꯛꯀꯤ ꯂꯪꯊꯕꯗꯨ ꯃꯌꯥꯝ ꯎꯕ ꯐꯪꯒꯅꯤ, ꯃꯌꯥꯝ ꯎꯕ ꯐꯪꯒꯅꯤ꯫ ꯑꯗꯨꯒ ꯍꯥꯏꯗꯣꯔꯛꯄꯁꯨ ꯌꯥꯏꯀꯣ, ꯇꯦꯁ ꯇꯧꯈ꯭ꯔꯗꯤ ꯏꯔꯥꯟꯒꯤ ꯇꯔꯞꯇ ꯑꯩꯈꯣꯏꯗꯁꯨ ꯂꯩꯔꯦ ꯍꯥꯏꯅ ꯍꯥꯏꯔꯛꯄꯒꯤ ꯆꯥꯟꯁ ꯂꯩ꯫ ꯈꯪꯉꯤꯕ꯭ꯔꯥꯅꯦ? ꯍꯥꯏꯔꯛꯄ ꯃꯇꯝꯗꯨꯗ ꯈꯪꯒꯅꯤ, ꯍꯥꯏꯔꯛꯄ ꯃꯇꯝꯗꯨꯗ ꯈꯪꯒꯅꯤ꯫ ꯑꯗꯨꯒ ꯍꯧꯖꯤꯛꯁꯨ ꯏꯔꯥꯟꯒꯤ ꯇꯔꯞꯇꯒꯤ ꯀꯔꯤ ꯀꯔꯤ ꯄꯥꯎꯅꯣ ꯑꯝꯇꯪ ꯌꯦꯡꯂꯝꯈꯤꯒꯦ꯫ ꯃꯈꯣꯏ ꯑꯜ ꯖꯖꯤꯔꯥꯁꯤꯗ ꯀꯔꯤ ꯀꯔꯤ ꯑꯞꯗꯦꯠ ꯂꯩ ꯍꯥꯏꯕꯗꯣ ꯉꯁꯤꯒꯤ ꯌꯦꯡꯉꯨꯗ꯭ꯔꯤ꯫ ꯅꯍꯥꯟ ꯃꯃꯥꯡꯗ ꯏꯐꯇꯥꯔ ꯃꯃꯥꯡꯗ ꯌꯦꯡꯂꯝꯃꯤ, ꯑꯗꯨꯗꯩꯗꯤ ꯏꯐꯇꯥꯔ ꯇꯪꯉꯒ ꯅꯃꯥꯖ ꯁꯣꯜꯂꯦ ꯀꯥꯍꯜꯂꯛꯄꯗ ꯍꯧꯖꯤꯛ ꯐꯥꯎꯕ ꯑꯜ ꯖꯖꯤꯔꯥ ꯑꯣꯏꯒꯦꯔꯥ, ꯄ꯭ꯔꯦꯁ ꯇꯤꯚꯤ ꯑꯣꯏꯒꯦꯔꯥ, ꯑꯃꯐꯥꯎ ꯌꯦꯡꯗ꯭ꯔꯤꯀꯣ꯫ ꯏꯔꯥꯟꯗ ꯍꯧꯖꯤꯛ ꯐꯥꯎꯕ ꯗꯦꯊ ꯇꯣꯜꯁꯤ 787 ꯁꯨꯈ꯭ꯔꯦꯀꯣ꯫ ꯏꯔꯥꯟꯗ ꯑꯜꯂꯥꯅ ꯃꯌꯥꯝ ꯄꯨꯝꯅꯃꯛꯄꯨ, ꯁꯍꯤꯗ ꯑꯣꯏꯈ꯭ꯔꯤꯕ ꯄꯨꯝꯅꯃꯛꯄꯨ ꯖꯟꯅꯠꯇ ꯊꯝꯕꯁꯨ ꯑꯣꯏꯁꯅꯨ, ꯃꯌꯥꯝ ꯄꯨꯝꯅꯃꯛ ꯗꯨꯋꯥ ꯇꯧꯕꯤꯌꯨ꯫ ꯂꯩꯈꯤꯗ꯭ꯔꯕ ꯃꯤꯑꯣꯏ ꯄꯨꯝꯅꯃꯛ ꯑꯁꯤꯗ ꯑꯉꯥꯡ 165 ꯑꯃꯁꯨ ꯌꯥꯎꯈ꯭ꯔꯕꯅꯤ, ꯌꯥꯝ ꯅꯨꯡꯁꯤ ꯅꯨꯡꯁꯤꯔꯕ ꯑꯗꯨꯝ ꯂꯩꯈ꯭ꯔꯦ꯫ ꯏꯖꯔꯥꯌꯦꯜꯒꯤ ꯕꯦꯟ ꯒꯨꯔꯤꯌꯥꯟ ꯑꯦꯌꯥꯔꯄꯣꯔꯠ ꯑꯃꯨꯛꯀ ꯐ꯭ꯂꯥꯏꯠ ꯄꯨꯝꯅꯃꯛ ꯕꯟ ꯇꯧꯈ꯭ꯔꯦ꯫ ꯕꯦꯟ ꯒꯨꯔꯤꯌꯥꯟꯇꯒꯤ ꯍꯥꯟꯅ ꯈꯔ ꯄꯥꯏꯊꯣꯛ ꯄꯥꯏꯁꯤꯟ ꯇꯧꯔꯝꯃꯤ, ꯄꯨꯝꯅꯃꯛ ꯕꯟ ꯇꯧꯈ꯭ꯔꯦ꯫ ꯑꯗꯨꯒꯤ ꯃꯇꯨꯡꯗ ꯅꯦꯇꯟꯌꯥꯍꯨꯒꯤ ꯇꯔꯞꯇꯒꯤ, ꯅꯦꯇꯟꯌꯥꯍꯨꯁꯦ ꯍꯤꯡꯉꯤꯕ꯭ꯔꯥ ꯁꯤꯔꯤꯕ꯭ꯔꯥ ꯀꯔꯤꯝꯇ ꯈꯪꯗꯦꯀꯣ, ꯅꯦꯇꯟꯌꯥꯍꯨꯒꯤ ꯇꯔꯞꯇꯒꯤ ꯍꯥꯏꯔꯁꯨ ꯀꯟꯇꯤꯅ꯭ꯌꯨꯅꯤ ꯍꯥꯏ ꯏꯔꯥꯟꯒꯤ ꯃꯊꯛꯇ ꯁ꯭ꯇ꯭ꯔꯥꯏꯛ ꯇꯧꯕ ꯑꯃꯁꯨꯡ ꯏꯔꯥꯟꯒꯤ ꯐꯣꯔꯁꯀꯤ ꯃꯊꯛꯇ, ꯏꯔꯥꯟꯒꯤ ꯐꯣꯔꯁꯀꯤ ꯃꯊꯛꯇ ꯀꯔꯝꯕ ꯃꯇꯝꯗ ꯁ꯭ꯇ꯭ꯔꯥꯏꯛ ꯇꯧꯔꯤꯕꯅꯣ? ꯃꯥ ꯏꯔꯥꯟꯒꯤ ꯄꯕ꯭ꯂꯤꯛꯀꯤ ꯃꯊꯛꯇꯅꯤ꯫ ꯃꯆꯤꯟ ꯊꯤꯔꯤꯕꯅꯤ, ꯆꯤꯟ ꯊꯤꯕ ꯍꯥꯏ꯫ ꯆꯥꯏꯅꯤꯁꯀꯤ ꯐꯣꯔꯦꯟ ꯃꯤꯅꯤꯁꯇꯔꯒꯤ ꯇꯔꯞꯇꯒꯤ ꯁ꯭ꯇꯦꯠꯃꯦꯟ ꯑꯃ ꯕꯦꯟꯖꯤꯡꯗꯒꯤ ꯁ꯭ꯇ꯭ꯔꯥꯏꯛ ꯏꯔꯥꯟꯒꯤ ꯃꯊꯛꯇ ꯇꯧꯔꯁꯤ ꯌꯥꯝꯅ ꯂꯥꯜꯂꯤ, ꯑꯊꯨꯕꯗ ꯃꯁꯤꯒꯤ ꯏꯔꯥꯟꯒꯤ ꯃꯊꯛꯇ ꯂꯥꯟ ꯇꯧꯔꯁꯤ, ꯑꯊꯨꯕꯗ ꯂꯦꯞꯄꯨꯁꯤꯅꯤ꯫ ꯏꯔꯥꯟꯒꯤ ꯑꯩꯈꯣꯏꯒꯤ ꯁꯤꯚꯤꯂꯤꯌꯟꯒꯤ ꯃꯊꯛꯇ ꯁ꯭ꯇ꯭ꯔꯥꯏꯛ ꯇꯧꯔꯁꯤ, ꯑꯊꯨꯕꯗ ꯂꯦꯞꯄꯨꯁꯤꯅꯤ꯫ ꯕꯦꯍꯔꯦꯟꯗ ꯍꯧꯖꯤꯛꯀꯤ ꯍꯧꯖꯤꯛꯇ ꯃꯤꯅꯤꯠ 25 ꯃꯃꯥꯡꯗ ꯁꯥꯏꯔꯦꯟ ꯈꯣꯡꯉꯤ, ꯁꯥꯏꯔꯦꯟ ꯑꯦꯛꯇꯤꯚꯅꯤ ꯕꯦꯍꯔꯦꯟꯗ꯫ ꯑꯗꯨꯒ ꯔꯦꯁꯤꯗꯦꯟ ꯄꯨꯝꯅꯃꯛꯄꯨ ꯁꯦꯜꯇꯔ ꯃꯅꯨꯡꯗ ꯆꯪꯉꯨꯁꯤꯅꯤ꯫ ꯔꯦꯁꯤꯗꯦꯟ ꯂꯩꯔꯤꯕ ꯄꯨꯝꯅꯃꯛꯄꯨ ꯕꯦꯍꯔꯦꯟꯒꯤ ꯃꯊꯛꯇ ꯂꯥꯟ ꯂꯥꯛꯏꯁꯤꯅꯤ꯫ ꯑꯗꯨꯗꯩꯗꯤ ꯁꯤꯗꯅꯕꯨ ꯉꯁꯤ ꯂꯩꯈꯤꯗ꯭ꯔꯤꯕ ꯑꯉꯥꯡ ꯃꯈꯩꯗꯨꯒꯤ ꯃꯈꯣꯏ ꯖꯅꯥꯖꯥ ꯑꯃ ꯑꯃꯒꯤꯅꯤ꯫ ꯁꯤꯗ ꯑꯃꯨꯛꯀ ꯃꯥꯅ ꯍꯥꯏꯔꯤꯁꯤꯅꯕꯨ, ꯁꯦꯟꯇ꯭ꯔꯦꯜ ꯏꯖꯔꯥꯌꯦꯜꯗ ꯏꯔꯥꯟꯒꯤ ꯕꯦꯂꯤꯁꯇꯤꯛ ꯃꯤꯁꯥꯏꯜ ꯌꯥꯝꯅ ꯀꯟꯅ ꯍꯤꯠ ꯑꯣꯏꯕꯒꯤ ꯋꯥꯅꯤ ꯍꯥꯏꯔꯤꯁꯦ꯫ ꯏꯖꯔꯥꯌꯦꯜꯒꯤ ꯇꯔꯞꯇꯒꯤ ꯍꯥꯏꯔꯤꯕꯅꯤ, ꯁꯦꯟꯇ꯭ꯔꯦꯜ ꯏꯖꯔꯥꯌꯦꯜꯗ ꯈꯔ ꯁꯣꯛꯏꯁꯤꯅꯤ꯫ ꯈꯖꯤꯛ ꯈꯔꯥꯛ ꯁꯣꯛꯏꯁꯦ, ꯈꯖꯤꯛ ꯈꯔꯥꯛꯇ ꯅꯠꯇꯦ, ꯕꯍꯨꯠ ꯁꯣꯛꯈ꯭ꯔꯕꯅꯤ꯫ ꯑꯇꯩ ꯃꯈꯩꯁꯤꯗꯤ ꯀꯩꯅꯣꯝꯅꯤ, ꯑꯇꯩꯁꯤꯅ ꯁ꯭ꯇ꯭ꯔꯦꯠ ꯑꯣꯐ ꯍꯣꯔꯃꯨꯖ ꯑꯃ ꯑꯃꯁꯤꯒꯤꯅꯤ꯫ ꯁ꯭ꯇ꯭ꯔꯦꯠ ꯑꯣꯐ ꯍꯣꯔꯃꯨꯖꯁꯤꯒꯤ ꯃꯈꯣꯏ ꯅꯩꯅꯕꯁꯦ ꯍꯧꯔꯛꯂꯛꯑꯕ ꯑꯃ ꯑꯃ꯫ ꯑꯗꯨꯗꯩꯗꯤ ꯁꯤꯗ ꯕ꯭ꯔꯣ ꯃꯌꯥꯝꯁꯤꯅꯕꯨ ꯇꯦꯜ ꯑꯕꯤꯕꯀꯤ ꯚꯤꯗꯤꯑꯣꯅꯤꯀꯣ, ꯑꯗꯨꯝ ꯌꯦꯡꯍꯟꯖꯔꯛꯑꯒꯦ꯫ ꯐꯣꯇꯣꯅꯤ ꯁꯤ ꯇꯦꯜ ꯑꯕꯤꯕꯀꯤꯅꯤ, ꯌꯦꯡꯉꯨ꯫ ꯁꯤ ꯑꯗꯨꯝ ꯌꯦꯡꯍꯜꯂꯝꯒꯕꯅꯦ꯫ ꯁꯤ ꯂꯣꯏꯅ ꯇꯦꯜ ꯑꯕꯤꯕꯇꯅꯤ꯫ ꯇꯦꯜ ꯑꯕꯤꯕꯁꯤꯗ ꯌꯥꯝ ꯁꯥꯊꯤꯅ ꯍꯧꯖꯤꯛ ꯂꯧꯔꯥꯡ ꯃꯆꯥꯗ ꯌꯥꯝ ꯁꯥꯊꯤꯅ ꯍꯤꯠ ꯑꯣꯏꯕꯒꯤ ꯋꯥꯅꯤ ꯏꯔꯥꯟꯒꯤ ꯃꯤꯁꯥꯏꯜꯅ꯫ ꯃꯈꯥ ꯇꯥꯕꯁꯤꯗ ꯀꯩꯅꯣ, atomic energy head, Iran weapons program, ꯑꯁꯤ ꯃꯈꯩꯁꯤꯗꯤ ꯍꯧꯖꯤꯛꯀꯤ ꯅ꯭ꯌꯨꯀ꯭ꯂꯤꯌꯔꯗꯨꯅꯤ꯫ ꯑꯗꯨ ꯈꯛꯇꯅꯤ ꯅꯨꯡꯉꯥꯏꯇꯕ ꯍꯥꯏꯕꯨ ꯏꯔꯥꯟꯒꯤ ꯇꯔꯞꯇ ꯌꯥꯝ ꯀꯟꯅ ꯂꯥꯟ ꯇꯧꯔꯤ ꯍꯧꯖꯤꯛ ꯐꯥꯎꯗ꯫ ꯃꯈꯥ ꯇꯥꯕ ꯄꯥꯎ ꯂꯥꯛꯄꯗ ꯁꯣꯏꯗꯅꯃꯛꯀꯤ ꯑꯩ ꯚꯤꯗꯤꯑꯣ ꯑꯣꯏꯅ ꯁꯦꯝꯖꯔꯛꯑꯒꯦ꯫ ꯑꯗꯨꯒ ꯍꯧꯖꯤꯛꯀꯤꯗꯤ ꯁ꯭ꯋꯥꯏꯁꯤꯗ ꯑꯗꯨꯝ ꯂꯣꯏꯁꯤꯟꯖꯔꯁꯤ ꯕ꯭ꯔꯣ꯫ ꯚꯤꯗꯤꯑꯣ ꯑꯣꯏꯅ ꯐꯖꯅ ꯅꯞꯂꯒ ꯄꯥꯎ ꯃꯈꯩꯗꯣ ꯍꯥꯏꯔꯛꯀꯦ, ꯑꯗꯨꯅ ꯍꯦꯟꯅ ꯒ꯭ꯌꯥꯟ ꯇꯥꯒꯅꯤ ꯀꯔꯤ ꯃꯑꯣꯡꯗ ꯀꯔꯤ ꯆꯠꯊꯔꯤꯕꯅꯣ ꯍꯥꯏꯕꯗꯣ꯫ ꯁꯤ ꯍꯥꯏꯔꯒ ꯂꯣꯏꯖꯔꯒꯦ꯫ ꯑꯁꯂꯥꯃꯨ ꯑꯂꯥꯏꯀꯨꯝ꯫